ꯅꯍꯥꯔꯣꯜꯒꯤ ꯈꯣꯟꯖꯦꯜꯒꯤ ꯑꯈꯟꯅꯕ ꯊꯧꯔꯝ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ, ꯈꯨꯔꯨꯝꯖꯔꯤ꯫ ꯉꯁꯤꯒꯤ ꯊꯧꯔꯝꯗ ꯄꯨꯗꯨꯅ ꯂꯥꯛꯆꯔꯤ ꯃꯅꯤꯄꯨꯔꯤ ꯐꯤꯜꯝ ꯏꯟꯗꯁꯇ꯭ꯔꯤꯒꯤ ꯃꯦꯀꯞ ꯑꯥꯔꯇꯤꯁ, ꯂꯤꯔꯤꯁꯤꯁ ꯑꯃꯗꯤ ꯗꯥꯏꯔꯦꯛꯇꯔ ꯑꯣꯏꯅ ꯊꯧ ꯄꯨꯕꯤꯔꯤꯕꯤ ꯇꯥꯡꯕꯤ ꯒꯨꯔꯨꯃꯌꯨꯝꯒ ꯎꯅꯗꯨꯅ ꯋꯥꯔꯤ ꯋꯥꯇꯥꯏ ꯁꯥꯕ꯫ ꯎꯅꯗꯨꯅ ꯋꯥꯔꯤ ꯋꯥꯇꯥꯏ ꯁꯥꯟꯅꯖꯔꯤꯕꯤ ꯆꯦꯞꯂꯤꯅꯥ ꯃꯩꯁꯅꯥꯝ꯫ ꯍꯧꯖꯤꯛ ꯂꯧꯕꯤꯔꯁꯤ ꯅꯍꯥꯔꯣꯜꯒꯤ ꯈꯣꯟꯖꯦꯜꯒꯤ ꯑꯈꯟꯅꯕ ꯊꯧꯔꯝ꯫ ꯑꯍꯥꯟꯕꯃꯛꯇꯗ ꯇꯥꯡꯕꯤꯕꯨ ꯑꯩꯈꯣꯏꯒꯤ ꯊꯧꯔꯝ ꯑꯁꯤꯗ ꯇꯔꯥꯝꯅ ꯑꯣꯛꯆꯔꯤ꯫ ꯑꯩꯅꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯍꯥꯟꯕꯗ ꯇꯥꯡꯕꯤꯅ ꯁꯤꯒꯤ ꯑꯥꯔꯠꯀꯤ ꯂꯝꯁꯦ ꯁꯤꯁꯤꯗ ꯆꯪꯉꯛꯄꯁꯦ ꯀꯃꯥꯏꯅ ꯆꯪꯉꯛꯈꯤꯕꯅꯣ ꯍꯥꯏꯕꯗꯨꯃ ꯊꯝꯕꯤꯌꯨ꯫ ꯃꯁꯦ ꯑꯩ ꯃꯁꯥꯒꯤ ꯑꯣꯏꯅ ꯑꯥꯔꯠꯀꯤ ꯂꯝꯕꯤꯁꯤꯗ ꯄꯥꯝꯃꯛꯑꯒ ꯂꯩꯔꯛꯄꯅꯤꯅ ꯑꯩꯅ ꯒ꯭ꯌꯥꯟ ꯇꯥꯕꯗ ꯑꯥꯔꯠꯀꯤ ꯂꯝꯕꯤꯁꯤꯗ ꯁꯨꯝ ꯂꯩꯔꯝꯃꯦ ꯍꯥꯏꯖꯅꯤꯡꯉꯤ꯫ ꯑꯩꯒꯤ ꯐꯦꯃꯤꯂꯤꯁꯦ ꯑꯥꯔꯠ ꯐꯦꯃꯤꯂꯤ ꯑꯣꯏꯅ ꯇꯧꯏ꯫ ꯑꯍꯥꯟꯕꯗ ꯑꯩ ꯂꯥꯏꯔꯤꯛꯁꯦ ꯁ꯭ꯇꯗꯤ ꯌꯥꯝ ꯀꯟꯅ ꯍꯣꯠꯅꯔꯝꯃꯦ꯫ ꯑꯗꯨꯒ ꯑꯩꯒꯤ ꯀꯀꯥ ꯆꯟꯗ꯭ꯔꯀꯥꯟꯇ ꯒꯨꯔꯨꯃꯌꯨꯝ, ꯃꯥꯁꯦ ꯗꯤꯔꯦꯛꯁꯟ ꯄ꯭ꯂꯁ ꯁꯤꯅꯦꯃꯥꯇꯣꯒ꯭ꯔꯥꯐꯔ ꯑꯣꯏ꯫ ꯊꯥꯏꯅꯉꯥꯏꯒꯤ ꯑꯩꯈꯣꯏꯅ ꯄꯤꯛꯏꯀꯥꯟꯒꯤ ꯗꯦꯕꯗꯥꯁ, ꯃꯩꯔꯤ, ꯃꯩꯆꯥꯛ ꯃꯁꯥ, ꯑꯗꯨꯒꯨꯝꯕ ꯁꯦꯂꯨꯂꯣꯏꯗ ꯃꯇꯝꯗꯒꯤ ꯑꯣꯏꯔꯛꯄꯅꯤꯅ ꯃꯥꯒꯤ ꯃꯑꯣꯡ ꯃꯇꯧꯁꯤ ꯏꯜꯂꯒ ꯁꯨꯝ ꯆꯠꯈꯤꯕ ꯍꯥꯏꯇꯥꯔꯦ꯫ ꯑꯗꯨꯃꯥꯏꯅ ꯑꯩꯅ ꯐꯖꯅ ꯃꯦꯆ꯭ꯌꯣꯔ ꯑꯣꯏꯔꯛꯄ ꯃꯇꯝꯗ ꯑꯩ ꯑꯥꯔꯠ ꯂꯥꯏꯟꯗ ꯁꯨꯝ ꯂꯩꯔꯝꯂꯦ꯫ ꯍꯧꯖꯤꯛ ꯍꯧꯖꯤꯛꯇꯤ ꯃꯦꯀꯞ ꯑꯥꯔꯇꯤꯁ ꯑꯣꯏꯅꯁꯨ ꯂꯩꯕꯤꯔꯤꯀꯣ꯫ ꯑꯗꯣ ꯑꯩꯈꯣꯏꯒꯤ ꯃꯦꯀꯞ ꯑꯥꯔꯇꯤꯁ ꯑꯣꯏꯕꯈꯛ ꯅꯠꯇꯅ ꯗꯤꯔꯦꯛꯁꯟ ꯔꯣꯝꯗꯁꯨ ꯂꯥꯛꯄꯤꯕ, ꯑꯗꯒꯤ ꯂꯤꯔꯤꯛꯁꯀꯁꯨ ꯏꯈꯠꯂꯛꯄꯅꯆꯤꯡꯕ ꯃꯌꯥꯝ ꯇꯧꯔꯛꯄꯁꯦ, ꯁꯤꯁꯦ ꯀꯃꯥꯏꯅ, ꯍꯥꯏꯗꯤ ꯖꯁ ꯃꯦꯀꯞ ꯇꯧꯔꯝꯕꯗꯒꯤ "ꯑꯦ, ꯑꯩ ꯁꯨꯃꯥꯏꯅ ꯇꯧꯔꯒꯦ" ꯀꯥꯏꯅꯒ ꯋꯥꯈꯜꯁꯤꯗ ꯀꯃꯥꯏꯅ ꯂꯥꯛꯈꯤꯕꯅꯣ ꯍꯥꯏꯕꯗꯣ ꯃꯗꯨꯁꯨ ꯊꯝꯕꯤꯌꯨ꯫ ꯃꯁꯦ ꯑꯩꯅ ꯑꯥꯔꯠꯇ ꯌꯥꯝꯅ ꯄꯥꯝꯃꯛꯄꯁꯤ ꯏꯁꯩꯅ ꯑꯣꯏ ꯑꯍꯥꯟꯕꯗ꯫ ꯑꯗꯨꯒ ꯚꯣꯀꯦꯜꯗꯤ ꯌꯥꯗꯕ, ꯁꯛꯄꯗꯤ ꯉꯝꯗꯕ, ꯑꯗꯨꯒ ꯊꯃꯣꯏꯗꯗꯤ ꯌꯥꯝ ꯄꯥꯝꯖꯕꯗꯣ ꯑꯣꯏ꯫ ꯑꯗꯨꯒ ꯏꯕ ꯈꯣꯠꯄꯁꯤꯁꯨ ꯑꯩꯈꯣꯏ ꯀꯀꯥꯗꯒꯤ ꯇꯝꯖꯕꯅꯦ꯫ ꯃꯥꯅꯁꯨ ꯏꯁꯩꯁꯨ ꯏꯔꯛꯏ꯫ ꯑꯗꯨꯒ ꯃꯥꯏ ꯃꯅꯥꯛꯇ ꯂꯥꯏꯔꯤꯛ ꯄꯥꯕꯒꯨꯝꯕ ꯇꯧꯕꯁꯦ ꯑꯩꯁꯦ ꯇꯨꯝꯁꯤꯟꯅꯔꯒ ꯃꯤꯠꯁꯦ ꯂꯣꯠꯅꯒ ꯄꯥꯡꯉ ꯌꯦꯡꯕꯗꯣ꯫ ꯑꯗꯗꯤ ꯑꯩ ꯍꯪꯉꯦ ꯁꯨꯝ, "ꯀꯀꯥ, ꯏꯁꯩꯁꯦ ꯀꯃꯥꯏꯅ ꯇꯧꯅꯣ? ꯁ꯭ꯊꯥꯌꯤ ꯑꯃ ꯑꯟꯇꯔꯥ ꯂꯥꯛꯄꯁꯤꯡꯁꯤꯅ ꯀꯃꯥꯏꯅ ꯇꯧꯒꯅꯤ? ꯃꯣꯏ ꯀꯃꯥꯏꯅ ꯔꯤꯂꯦꯁꯟ ꯂꯩꯍꯟꯅꯤ?" ꯑꯗꯨꯒꯤ ꯃꯇꯥꯡꯗꯁꯨ ꯑꯩ ꯌꯥꯝ ꯀꯟꯅ ꯍꯪꯉꯦ꯫ ꯑꯗꯨꯒ ꯑꯩꯒꯤ ꯏꯊꯛ ꯊꯣꯡꯕ ꯁꯦꯅꯤꯌꯔꯁꯤꯡ, ꯀꯀꯥ ꯁꯨꯔꯖꯀꯥꯟꯇ ꯍꯣꯏ ꯂꯩꯔꯤꯕ ꯃꯌꯥꯝꯁꯤꯗ ꯗꯤꯔꯦꯛꯁꯟꯒꯤ ꯂꯝꯕꯤꯗ ꯂꯥꯛꯄ ꯃꯇꯝꯗꯁꯨ, ꯗꯤꯔꯦꯛꯁꯟ ꯑꯃ ꯍꯥꯏꯕꯁꯤ ꯀꯩꯅꯣ ꯑꯣꯜ ꯑꯣꯚꯔ ꯈꯪꯒꯗꯕꯅꯦꯕ꯫ ꯈꯔ ꯈꯔ ꯁꯝꯊꯤꯡ, ꯀꯣꯔꯤꯑꯣꯒ꯭ꯔꯥꯐꯀꯤ ꯃꯇꯥꯡꯗ, ꯂꯥꯏꯠꯀꯤ ꯃꯇꯥꯡꯗ, ꯑꯗꯩꯗꯤ ꯑꯦꯅꯤ ꯍꯤꯔꯝ ꯈꯨꯗꯤꯡꯃꯛꯇ ꯄꯨꯊꯣꯛꯀꯗꯧꯔꯤꯕ ꯚꯤꯗꯤꯑꯣꯗꯨꯒꯤ ꯃꯔꯝꯗ ꯆꯪꯕ ꯈꯨꯗꯤꯡꯃꯛ ꯃꯥ ꯈꯔ ꯃꯈꯩꯗꯤ ꯈꯪꯒꯗꯕꯅꯦꯕ꯫ ꯑꯗꯣ ꯑꯩ ꯁꯨꯝ ꯑꯩꯒꯤ ꯏꯊꯛ ꯊꯣꯡꯕꯁꯤꯡꯁꯦ ꯍꯪꯉꯤ, ꯑꯗꯨꯒ ꯃꯔꯨꯑꯣꯏꯅ ꯑꯩꯈꯣꯏ ꯀꯀꯥꯗ ꯍꯪꯉꯤ, "ꯀꯀꯥ, ꯗꯤꯔꯦꯛꯁꯟꯁꯦ ꯀꯃꯥꯏꯅꯅꯣ? ꯗꯤꯔꯦꯛꯁꯟ ꯇꯧꯕ ꯍꯥꯏꯁꯦ ꯀꯩꯅꯣ?" ꯍꯪꯉꯤ꯫ ꯀꯀꯥꯅ ꯃꯥꯅꯒꯤ ꯂꯩꯖꯕ ꯅꯣꯂꯦꯖ ꯈꯔꯗꯨꯁꯨ ꯁꯨꯝ ꯁꯤꯌꯔ ꯇꯧꯕꯤ꯫ ꯏꯚꯟ ꯃꯥ ꯍꯌꯦꯡ ꯂꯨꯍꯣꯡꯗꯣꯔꯦ ꯍꯥꯏꯕꯒꯤ ꯅꯨꯃꯤꯠꯇꯨꯒꯤ ꯅꯨꯡꯗꯥꯡ ꯐꯥꯎꯕ ꯀꯀꯥ ꯏꯕꯥꯅꯤ ꯄꯨꯡ 3 ꯐꯥꯎꯕ ꯋꯥꯔꯤ ꯁꯥꯟꯅ ꯂꯩ꯫ ꯑꯩꯒꯤ ꯐꯦꯁꯇꯤꯚꯦꯜ ꯑꯦꯜꯕꯝ ꯑꯃꯒꯤ ꯊꯥꯖꯤꯟꯒꯗꯧꯔꯤꯕ꯫ ꯅꯣꯡ ꯅꯤꯅꯤ ꯂꯩꯔꯒꯗꯤ ꯁꯨꯇꯤꯡ ꯂꯩꯕ꯫ ꯑꯗꯨꯃꯥꯏꯅ ꯇꯧꯔꯒ ꯑꯗꯨꯃꯥꯏꯅ ꯁꯨꯝ ꯂꯩꯔꯦ꯫ ꯑꯗ ꯑꯩ ꯃꯣꯏꯗꯒꯤ ꯋꯥꯈꯜ ꯅꯣꯂꯦꯖꯁꯤꯡꯁꯦ ꯂꯧꯁꯤꯜꯂꯒ ꯑꯩꯅ ꯑꯃꯨꯛ ꯑꯩꯅ ꯐꯤꯜꯗ ꯑꯃꯨꯛ ꯋꯥꯔꯛ ꯇꯧꯕ ꯃꯇꯝꯗ ꯑꯩꯅ ꯑꯦꯄ꯭ꯂꯥꯏ ꯇꯧꯖꯕ꯫ ꯑꯗꯨꯃꯥꯏꯅ ꯇꯧꯔꯦ꯫ ꯑꯗꯣ 9ꯁꯨꯕ ꯅꯣꯡꯏꯟ ꯃ꯭ꯌꯨꯖꯤꯛ ꯑꯦꯜꯕꯝ ꯐꯦꯁꯇꯤꯚꯦꯜꯗ ꯑꯩꯈꯣꯏꯒꯤ ꯇꯥꯡꯕꯤꯅ ꯗꯤꯔꯦꯛꯁꯟ ꯄꯤꯈꯤꯕ ꯑꯦꯜꯕꯝ ꯑꯃꯒꯁꯨ ꯕꯦꯁ ꯗꯥꯏꯔꯦꯛꯇꯔꯒꯤ ꯅꯣꯃꯤꯅꯦꯁꯟꯒ ꯇꯧꯔꯛꯄꯁꯦ, ꯁꯤꯒꯤ ꯃꯇꯥꯡꯁꯤꯗ ꯈꯤꯇꯪ ꯊꯝꯕꯤꯔꯝꯃꯣ, ꯍꯥꯏꯗꯤ ꯃꯁꯤ ꯁꯨꯇꯤꯡ ꯇꯧꯔꯛꯄ ꯀꯥꯟꯗ ꯀꯃꯥꯏꯅ ꯇꯧꯔꯛꯏꯒ ꯍꯥꯏꯕꯗꯣ, ꯑꯗꯨꯒꯤ ꯃꯇꯥꯡꯗ ꯈꯔ ꯊꯝꯕꯤꯌꯣ꯫ ꯅꯨꯡꯁꯤꯌꯦ ꯅꯤꯡꯁꯤꯡꯉꯨꯔꯒ ꯃꯇꯝꯗꯣ, ꯍꯥꯏꯗꯤ ꯑꯩꯒꯤ ꯏꯅꯥꯎꯄꯥ ꯔꯤꯃꯥꯁ ꯀꯣꯔꯤꯑꯣꯒ꯭ꯔꯥꯐꯔ, ꯑꯗꯩꯗꯤ ꯌꯥꯝ ꯋꯥꯅ ꯑꯩꯒꯤ ꯏꯇꯥ ꯕꯤꯕꯤꯆꯥ ꯁꯂꯥꯝ ꯁꯨꯝ ꯇꯥꯟꯅ ꯇꯥꯟꯅꯔꯒ ꯇꯧꯕꯤꯈꯤꯕ ꯑꯦꯜꯕꯝ ꯑꯃꯅꯤ, ꯃꯄꯨꯡ ꯐꯥꯈꯤꯅꯁꯨ ꯈꯟꯖꯩ꯫ ꯑꯗꯨꯒ ꯑꯩꯒꯤ ꯏꯅꯥꯎꯄꯥ ꯍꯦꯜꯕꯤꯜ ꯂꯥꯏꯁ꯭ꯔꯝ, ꯀꯦꯃꯦꯔꯥꯃꯦꯟ, ꯑꯩꯈꯣꯏ ꯃꯣꯏꯁꯦ ꯇꯥꯟꯅꯔꯒ ꯑꯩꯒꯤ ꯏꯅꯥꯎꯄꯥ ꯀꯣ ꯑꯦꯛꯇꯔ ꯑꯣꯏꯁꯦ, ꯑꯟꯇꯔꯥ ꯀꯧꯋꯦ ꯃꯃꯤꯡꯅ, ꯑꯗꯨꯒ ꯑꯦꯛꯇ꯭ꯔꯦꯁꯅ ꯑꯩꯒꯤ ꯏꯆꯟꯅꯨꯄꯤ ꯔꯦꯁꯃꯤ ꯁꯣꯔꯣꯛꯍꯥꯏꯄꯝ, ꯃꯈꯣꯏ ꯑꯅꯤꯅ ꯑꯦꯛ ꯇꯧꯏ ꯄꯨꯜꯂꯒ꯫ ꯑꯗꯨꯃꯥꯏꯅ ꯇꯧꯕꯁꯦ ꯀꯃꯥꯏꯅ ꯇꯧꯒꯦ ꯍꯥꯏ ꯀꯥꯟꯁꯤꯗ ꯑꯩꯁꯦ ꯅꯣꯛꯅꯤꯡꯕ ꯑꯗꯩ ꯑꯋꯥ ꯅꯨꯡꯉꯥꯏꯁꯨ ꯃꯌꯥꯝ ꯊꯦꯡꯅꯕ ꯑꯣꯏꯌꯦ꯫ ꯅꯥꯏꯠ ꯁꯨꯇꯤꯡ ꯇꯧꯕ ꯃꯇꯝꯗ ꯀꯀꯥ ꯕ꯭ꯔꯣꯖꯦꯟ ꯍꯣꯏꯅ ꯂꯥꯏꯠꯀꯤ ꯁꯤꯁꯇꯦꯝ ꯀꯩꯀꯩ ꯑꯩꯅ ꯈꯪꯉꯨꯗꯕ ꯌꯧꯁꯤꯟꯗꯕ ꯃꯌꯥꯝ ꯃꯣꯏꯅ ꯇꯥꯛꯄꯤ ꯇꯝꯕꯤꯔꯒ, ꯑꯃꯗꯤ ꯑꯩꯅ ꯍꯩ ꯈꯜꯂꯒ ꯇꯧꯈꯤꯕꯗꯤ ꯅꯠꯇꯦ꯫ ꯑꯩꯒꯤ ꯄ꯭ꯔꯗꯛꯁꯟ ꯂꯩꯖꯩ, ꯑꯩꯒꯤ ꯕꯦꯅꯔ ꯃꯈꯥꯁꯤꯗ ꯑꯩꯅ ꯑꯣꯏꯅ ꯇꯧꯖꯩ꯫ ꯑꯗꯨꯗꯨꯒ ꯁꯨꯇꯤꯡꯁꯦ ꯇꯧꯔꯦ꯫ ꯇꯧꯔꯀꯥꯟꯁꯤꯗ ꯅꯣꯡꯃ ꯅꯨꯡꯗꯥꯡꯁꯦ ꯈꯪꯍꯧꯗꯅ ꯑꯩꯒꯤ ꯏꯅꯥꯎꯄꯥ ꯍꯦꯜꯕꯤꯟ ꯂꯥꯏꯁ꯭ꯔꯝꯁꯦ ꯃꯥ ꯐꯣꯟ ꯇꯧꯔꯛꯑꯦ꯫ ꯄꯨꯡ ꯑꯗꯣ ꯑꯔꯥꯎꯟ ꯄꯨꯡ 1 ꯑꯗꯥꯏꯃꯨꯛ ꯇꯥꯕ ꯃꯥꯜꯂꯦ꯫ ꯍꯌꯦꯡꯗꯤ ꯂꯥꯎꯊꯣꯛꯇꯣꯏꯕ ꯅꯣꯃꯤꯅꯤꯁꯦ꯫ "ꯆꯦ, ꯅꯪ ꯕꯦꯁ ꯗꯤꯔꯦꯛꯁꯟꯒꯤꯗ ꯅꯣꯃꯤꯅꯤ ꯆꯠꯂꯛꯑꯦꯅ" ꯍꯥꯏ꯫ ꯑꯗꯨꯗꯣ ꯑꯩ ꯃꯦꯀꯞꯁꯨ ꯇꯧꯖꯩꯕ ꯑꯗꯨꯒꯤ ꯑꯦꯜꯕꯝꯁꯦ, ꯇꯈꯦꯜꯂꯩ ꯅꯥꯆꯣꯝ ꯑꯅ꯫ ꯑꯩꯅ ꯃꯦꯀꯞꯁꯨ ꯇꯧꯏ, ꯗꯤꯔꯦꯛꯁꯟꯁꯨ ꯇꯧꯏ, ꯑꯗꯣ ꯑꯩꯅ ꯆꯪꯍꯟꯅꯤꯡꯕꯅ ꯃꯦꯀꯞ ꯂꯣꯝꯗ ꯆꯪꯍꯟꯅꯤꯡꯕ ꯍꯥꯏꯇꯥꯔꯦ꯫ ꯍꯥꯏꯗꯤ ꯗꯤꯔꯦꯛꯁꯟꯗꯨꯗꯤ ꯌꯥꯝꯅ ꯅꯧꯔꯤꯕ ꯑꯣꯏꯕꯅꯤꯅ꯫ ꯑꯩ "ꯀꯩꯅꯣ ꯍꯥꯏꯁꯤꯕꯣ, ꯑꯩꯗꯤ ꯃꯦꯀꯞꯅꯤ ꯀꯩꯅꯣ"ꯅ ꯍꯥꯏ꯫ "ꯆꯦ, ꯑꯗꯨ ꯅꯠꯇꯦ, ꯗꯤꯔꯦꯛꯁꯟꯗꯣ ꯆꯠꯂꯕ, ꯅꯪ ꯌꯦꯡꯉꯣ", ꯃꯥ ꯊꯥꯔꯛꯑꯦ꯫ ꯑꯗꯣ ꯑꯗꯨꯗ ꯐꯥꯎꯈꯤꯕ ꯃꯤꯀꯨꯞꯇꯨꯗ ꯍꯔꯥꯎꯕꯗꯣ, ꯍꯥꯏꯗꯤ ꯑꯩꯁꯦ ꯑꯦꯜꯕꯝ ꯌꯥꯝꯗ꯭ꯔꯤ ꯑꯩꯅ ꯈꯨꯠ ꯊꯥꯕꯁꯦ꯫ ꯑꯗꯨ ꯑꯣꯏꯇꯥꯔꯒꯁꯨ ꯑꯩꯅ ꯊꯥꯖꯤꯟꯈꯤꯕ ꯑꯦꯜꯕꯝ ꯑꯃꯗꯒ ꯈꯟꯕꯤꯔꯛꯄꯗꯣ, ꯈꯤꯇꯪ ꯐꯥꯎꯗꯤ ꯑꯩꯅ ꯇꯧꯔꯤꯕ ꯊꯕꯛꯁꯦ ꯑꯣꯖꯥꯁꯤꯡ, ꯑꯍꯜ ꯂꯃꯟꯁꯤꯡꯅ ꯈꯔ ꯄꯥꯝꯕꯤꯕ ꯌꯥꯎꯔꯕ ꯃꯥꯜꯂꯦꯅ ꯈꯟꯖꯈꯤ꯫ ꯑꯗꯨꯃꯥꯏꯅ ꯑꯣꯏꯌꯦ꯫ ꯑꯆꯨꯝꯕꯃꯛꯅꯦ꯫ ꯈꯤꯇꯪꯈꯛ ꯇꯧꯖꯔꯨꯕꯗꯨꯅ ꯍꯦꯟꯅ ꯃꯌꯥꯝꯅ ꯍꯣꯏ, ꯍꯣꯏ꯫ ꯈꯪꯕꯤꯔꯛꯄꯁꯦ, ꯁꯤꯁꯤꯃꯨꯛ ꯍꯦꯟꯅ ꯅꯨꯡꯉꯥꯏꯖꯕ ꯂꯩꯇꯦ ꯍꯥꯏꯖꯕ ꯇꯥꯔꯦ꯫ ꯍꯣꯏ, ꯍꯣꯏ꯫ ꯑꯗꯣ ꯃꯈꯥ ꯇꯥꯔꯛꯄꯗ ꯑꯩꯈꯣꯏꯒꯤ ꯑꯦꯜꯕꯝ ꯈꯔꯁꯨ ꯄꯨꯊꯣꯛꯆꯈ꯭ꯔꯦꯅꯁꯨ ꯑꯩꯈꯣꯏꯒꯤ ꯇꯥꯡꯕꯤꯅꯁꯨ ꯊꯝꯕꯤꯔꯦꯀꯣ꯫ ꯑꯗꯣ ꯍꯧꯖꯤꯛ ꯐꯥꯎꯕꯗ ꯑꯦꯜꯕꯝꯅꯆꯤꯡꯕ, ꯑꯗꯒꯤ ꯏꯁꯩꯒꯤ ꯂꯤꯔꯤꯛꯁ ꯏꯕꯅꯆꯤꯡꯕꯁꯦ, ꯁꯤꯒꯨꯝꯕ ꯋꯔꯛꯁꯦ ꯀꯌꯥꯃꯨꯛꯀꯗꯤ ꯂꯩꯕꯤꯈ꯭ꯔꯦ ꯇꯥꯡꯕꯤꯒꯤ ꯑꯣꯏꯕ ꯍꯧꯖꯤꯛ ꯐꯥꯎꯕꯗ? ꯑꯩꯅ ꯀ꯭ꯂꯥꯁ 7 ꯀꯥꯔꯤꯉꯩ ꯃꯇꯝꯗ ꯀꯀꯥ ꯍꯣꯃꯦꯟ ꯗꯤꯋꯥꯏꯅ ꯗꯤꯔꯦꯛꯁꯟ ꯇꯧꯔꯛꯄ ꯐꯤꯂꯝ ꯑꯃ, ꯃꯇꯝꯒꯤ ꯂꯩꯔꯥꯡ ꯍꯥꯏꯅ ꯑꯃ, ꯃꯟꯗꯥꯀꯤꯅꯤꯒ ꯑꯩꯈꯣꯏ ꯔꯤꯁꯤ ꯄꯣꯂꯦꯝꯒꯅ ꯁꯛꯑꯦ꯫ ꯑꯗꯨ ꯑꯦꯛ ꯇꯧꯔꯤꯁꯦ ꯑꯩꯈꯣꯏꯒꯤ ꯗꯥ ꯑꯣꯂꯦꯟ, ꯁꯦꯅꯤꯌꯔ ꯑꯥꯔꯇꯤꯁ, ꯑꯗꯨ ꯆꯦ ꯗꯦꯕꯤꯇꯥ, ꯃꯣꯏꯅ ꯇꯧꯈꯤ꯫ ꯑꯗꯨꯗ ꯏꯁꯩꯗꯣ ꯌꯥꯝ ꯀꯟꯅ ꯅꯤꯡꯁꯤꯡꯕꯗꯤ ꯑꯣꯏꯗ꯭ꯔꯦ꯫ ꯑꯗꯨ ꯑꯗꯨꯗꯒꯤ ꯍꯧꯅ ꯑꯩ ꯏꯕ ꯍꯧꯔꯛꯑꯦ꯫ ꯑꯗꯨ ꯐꯤꯂꯝ ꯈꯔꯗ ꯍꯥꯞꯈ꯭ꯔꯦ꯫ ꯑꯗꯩꯗꯤ ꯆꯦ ꯀꯤꯅꯤ, ꯑꯩꯈꯣꯏ ꯂꯩꯀꯥꯏꯒꯤꯗꯤ ꯏꯅꯦꯒꯤ ꯃꯆꯥꯅꯤ, ꯃꯟꯗꯥꯀꯤꯅꯤ꯫ ꯃꯥꯒ ꯇꯥꯅ ꯇꯥꯅ ꯏꯁꯩ ꯈꯔ ꯏꯖꯈ꯭ꯔꯦ ꯁꯨꯝ꯫ ꯑꯗꯨꯃꯥꯏꯅ ꯂꯩꯈ꯭ꯔꯦ꯫ ꯑꯗꯨꯒ ꯑꯅꯧ ꯑꯅꯧꯕ ꯑꯦꯜꯕꯝꯁꯤꯡꯗꯗꯤ ꯑꯩꯒꯤ ꯇꯥꯡꯕꯤ ꯒꯨꯔꯨꯃꯌꯨꯝ ꯐꯤꯂꯝ ꯋꯥꯔꯜ ꯊꯥꯕ ꯑꯩꯒꯤ ꯕꯦꯅꯔ ꯃꯈꯥꯗ ꯑꯩꯅ ꯄꯨꯊꯣꯛꯏꯁꯦ ꯇꯈꯦꯜꯂꯩ ꯅꯥꯆꯣꯝ ꯅꯣꯃꯤꯅꯤ ꯆꯪꯉꯛꯈꯤꯕꯗꯨ ꯂꯩꯔꯦ꯫ ꯑꯗꯩꯗꯤ ꯊꯋꯥꯏꯅꯤ ꯅꯪꯗꯤ, ꯑꯗꯩꯗꯤ ꯌꯥꯎꯁꯪ ꯀꯨꯝꯍꯩ, ꯂꯝꯇꯥ ꯀꯨꯝꯍꯩ ꯀꯥꯏꯅ, ꯑꯗꯩꯗꯤ ꯆꯩꯔꯥꯎꯕ, ꯑꯩꯈꯣꯏꯒꯤ ꯃꯩꯇꯩꯒꯤ ꯆꯠꯅꯕ ꯐꯦꯁꯇꯤꯚꯦꯜ ꯈꯔꯗꯁꯨ ꯁꯨꯝ ꯇꯧꯏ꯫ ꯑꯗꯩꯗꯤ ꯑꯩꯈꯣꯏꯒꯤ ꯖꯤꯇꯦꯁꯣꯔꯤ ꯑꯣꯏꯅ ꯀꯞꯄꯤ ꯀꯥꯏꯅ ꯀꯨꯝꯕ ꯑꯦꯜꯕꯝ ꯈꯔꯁꯨ ꯁꯨꯝ ꯇꯧꯈ꯭ꯔꯦ꯫ ꯑꯗꯨꯃꯥꯏꯅ 10ꯗꯤ ꯍꯦꯜꯂꯝꯃꯅꯤ ꯈꯜꯂꯦ ꯑꯩꯅ ꯈꯟꯕꯗ꯫ ꯗꯤꯔꯦꯛꯁꯟ ꯇꯧꯅ ꯇꯧꯅ, ꯃꯦꯀꯞ ꯇꯧꯅ ꯇꯧꯅ ꯁꯨꯝ ꯇꯧꯈꯤꯕꯁꯦ꯫ ꯃꯦꯀꯞ ꯑꯥꯔꯇꯤꯁ ꯑꯃ ꯑꯣꯏꯅ, ꯗꯤꯔꯦꯛꯁꯟ ꯄꯤꯔꯛꯄ ꯗꯤꯔꯦꯛꯇꯔ ꯑꯃ ꯑꯣꯏꯅ, ꯑꯃꯗꯤ ꯑꯏꯕ ꯑꯃ ꯑꯣꯏꯅꯒ ꯁꯨꯃꯥꯏꯅꯒ ꯊꯣꯛꯂꯛꯄꯁꯦ, ꯁꯤꯁꯤꯗ ꯍꯦꯛ ꯍꯧꯔꯛꯄꯗꯒꯤ ꯍꯧꯅ ꯆꯦꯂꯦꯟꯖꯦꯁ ꯃꯌꯥꯝ ꯑꯃꯁꯨ ꯊꯦꯡꯅꯕꯤꯔꯝꯒꯅꯤ ꯈꯟꯖꯩ꯫ ꯑꯩꯈꯣꯏꯒꯤ ꯆꯦꯂꯦꯟꯖꯦꯁ ꯍꯥꯏꯕꯁꯦ ꯃꯤꯑꯣꯏꯕꯒꯤ ꯄꯨꯟꯁꯤꯁꯦ ꯑꯋꯥ ꯅꯨꯡꯉꯥꯏꯁꯦ ꯑꯗꯨꯝ ꯇꯨꯅ ꯂꯣꯏꯅꯃꯛ ꯆꯠꯅꯕ ꯉꯥꯛꯇꯅꯤꯅꯀꯣ꯫ ꯑꯋꯥꯕ ꯀꯌꯥ ꯑꯃꯁꯨ ꯊꯦꯡꯅꯕꯤꯔꯝꯒꯅꯤ ꯈꯟꯖꯩ꯫ ꯃꯁꯤꯒꯤ ꯃꯇꯥꯡꯗꯁꯨ ꯈꯤꯇꯪ ꯃꯌꯥꯝꯗ ꯁꯦꯌꯔ ꯇꯧꯕꯤꯔꯝꯃꯨ꯫ ꯄꯨꯟꯁꯤꯒꯤ ꯃꯆꯜ ꯑꯃ ꯑꯣꯏꯕꯅꯤꯅ, ꯑꯋꯥ ꯅꯨꯡꯉꯥꯏꯁꯦ ꯁꯨꯝ ꯇꯤꯟꯅꯔ ꯆꯠꯄ ꯑꯣꯏꯕꯅꯤꯅ ꯑꯩꯒꯤꯁꯨ ꯁꯔꯨꯛꯇꯨ ꯇꯝꯃꯝꯃꯦ ꯍꯥꯏꯇꯥꯔꯦ꯫ ꯑꯗꯣ ꯄꯤꯛꯏꯉꯩ ꯃꯇꯝꯗ ꯐꯦꯃꯤꯂꯤꯅꯗꯤ ꯂꯥꯏꯔꯤꯛꯁꯦ ꯌꯥꯝ ꯇꯧꯍꯟꯅꯤꯡꯕ ꯑꯃ ꯑꯣꯏꯔꯛꯈꯤ꯫ ꯑꯗꯨ ꯇꯧꯁꯨ ꯇꯧꯔꯛꯏ꯫ ꯑꯗꯣ ꯑꯩꯅ ꯀ꯭ꯂꯥꯁ 6, 7 ꯀꯥꯔꯛꯄꯗ ꯑꯩ ꯃꯦꯀꯞ ꯄꯥꯝꯕꯁꯦ ꯍꯧꯔꯛꯈꯤ꯫ ꯃꯇꯝꯗꯨꯗ ꯖꯒꯣꯏ ꯁꯥꯕꯤ ꯑꯕꯦꯝꯃꯅ ꯍꯥꯏꯅ ꯑꯩꯈꯣꯏ ꯀꯀꯥꯒꯤ ꯐꯤꯂꯝ ꯑꯃ ꯅꯝꯃꯦ꯫ ꯈꯤꯇꯪ ꯅꯨꯄꯤꯒꯤ ꯀ꯭ꯋꯥꯂꯤꯇꯤꯁꯨ ꯌꯥꯎꯖꯕꯅꯤ, ꯈꯤꯇꯪ ꯀꯦꯅꯤꯡꯉ ꯐꯣꯇꯣꯒ ꯅꯝꯅꯤꯡꯕꯗꯣ꯫ ꯑꯗꯨ ꯃꯥꯅ ꯑꯩꯉꯣꯟꯗ ꯋꯥꯍꯩ ꯑꯃ ꯍꯥꯏꯔꯛꯈꯤ, "ꯅꯣꯏꯅ ꯁꯤ ꯄꯥꯏꯕ ꯌꯥꯕ ꯅꯠꯇꯦ, ꯑꯩ ꯉꯁꯤꯐꯥꯎ ꯇꯥꯔꯤ꯫" ꯃꯥꯒꯤ ꯋꯥꯍꯩꯗꯨꯅ ꯉꯁꯤ ꯃꯥ ꯑꯩ ꯑꯣꯖꯥꯅꯦꯅ ꯈꯟꯖꯩ꯫ ꯃꯔꯝꯗꯤ ꯑꯁꯤꯐꯥꯎ ꯌꯧꯅꯕ ꯍꯣꯠꯅꯅꯤꯡꯕꯗꯣ ꯑꯗꯨꯃꯥꯏꯅ ꯄꯣꯛꯈꯤ꯫ ꯑꯗꯨꯗꯒꯤ ꯇꯧꯔꯦ꯫ ꯑꯗ ꯄꯄꯥꯅ ꯃꯦꯀꯞ ꯕꯣꯛꯁꯀꯁꯦ ꯂꯣꯟꯅ ꯁꯤꯡꯖꯪ ꯌꯥꯜꯂꯒ ꯑꯩꯈꯣꯏ ꯇꯨꯔꯦꯟꯗꯒ ꯂꯪꯊꯕꯤꯔꯝꯕ ꯑꯗꯨꯃꯥꯏꯅ ꯇꯧꯔꯛꯑꯦ ꯁꯨꯝ꯫ ꯑꯗ ꯆꯠꯂꯝꯗꯥꯏꯗ ꯃꯤꯅ ꯃꯦꯀꯞꯀ ꯍꯧꯔꯛꯄꯗ ꯄꯥꯝꯕꯤꯔꯛꯄꯒꯤ ꯁꯨꯝ ꯅꯨꯡꯁꯤꯕꯤꯕꯒꯤ ꯀꯦꯔ ꯂꯥꯛꯑꯣ ꯍꯥꯏꯅ ꯈꯪꯕ ꯃꯣꯏꯅ ꯍꯦꯛ ꯃꯦꯀꯞ ꯕꯣꯛꯁꯇꯣ ꯂꯣꯠꯂꯝꯕꯒꯨꯝꯕ꯫ ꯑꯗꯩ "ꯅꯆꯥꯗꯣ ꯅꯨꯄꯤ ꯁꯥꯏ ꯍꯥꯏꯅꯦ, ꯃꯦꯀꯞ ꯕꯣꯛꯁ ꯑꯃ ꯁꯨꯃꯥꯏꯅ ꯇꯧꯔꯒ" ꯍꯥꯏꯕꯤꯕꯒꯨꯝꯕ꯫ ꯑꯗꯣ ꯍꯧꯖꯤꯛꯇꯤ ꯍꯥꯟꯅꯒꯤ ꯑꯩꯈꯣꯏꯒꯤ ꯉꯜꯂꯤꯉꯩꯗ ꯄꯨꯟꯁꯤꯒꯤ ꯃꯆꯠꯂꯣꯟꯗ ꯂꯩꯔꯝꯕ ꯁꯣꯁꯥꯏꯇꯤꯒꯤ ꯂꯨꯛꯁꯇꯣ ꯑꯗꯣ ꯍꯧꯖꯤꯛꯇꯤ ꯊꯤꯅ ꯆꯦꯟꯖ ꯇꯧꯔꯕꯅꯤꯅ ꯑꯗꯨꯒꯤꯗꯤ ꯀꯔꯤꯝ ꯈꯟꯗ꯭ꯔꯦ꯫ ꯑꯗꯨꯒ ꯗꯤꯔꯦꯛꯁꯟꯒꯤ ꯃꯇꯥꯡꯗꯁꯨ ꯃꯉꯥꯏ, ꯐꯤꯂꯝꯒꯤ ꯂꯥꯏꯟꯗ ꯆꯪꯉꯛꯄ, ꯑꯗꯩꯗꯤ ꯃꯦꯀꯞ ꯇꯧꯕ ꯍꯧꯔꯛꯄꯁꯤꯗꯁꯨ ꯑꯋꯥꯕ ꯁꯨꯝ ꯐꯤꯂꯝ ꯑꯝꯗꯒ ꯀꯦꯖꯔꯗꯤ, ꯑꯦꯜꯕꯝ ꯑꯝꯗꯒ ꯃꯤꯡꯒ ꯊꯥꯕꯤꯔꯗꯤ ꯀꯥꯏꯅ꯫ ꯑꯗꯩꯗꯤ ꯑꯩꯈꯣꯏꯒꯤ ꯗꯥ ꯁꯟꯖꯣꯏ ꯃꯦꯀꯞ ꯋꯥꯍꯦꯡꯕꯝ, ꯃꯥꯏ ꯃꯅꯥꯛꯇꯁꯨ ꯐꯅ ꯀꯨꯏꯅ ꯂꯩꯔꯝꯃꯦ꯫ ꯑꯗꯨ ꯃꯤꯡ ꯐꯥꯎ ꯊꯥꯕꯤꯔꯛꯈꯤꯗꯕ ꯐꯤꯂꯝ ꯌꯥꯝ ꯌꯥꯎꯋꯦ꯫ ꯑꯗꯨꯃꯥꯏꯅ ꯁꯨꯝ ꯊꯦꯡꯅꯩ꯫ ꯑꯩꯅ ꯏꯁꯩ ꯑꯃ ꯏꯔꯀꯥꯟꯗꯁꯨ ꯃ꯭ꯌꯨꯖꯤꯛ ꯗꯤꯔꯦꯛꯇꯔꯁꯤꯅ ꯁꯪꯉꯦ ꯁꯪꯗꯦ ꯇꯧꯕꯤꯔꯒ ꯁꯨꯝ ꯅꯝꯁꯤꯜꯂꯒ ꯊꯝꯕꯤꯕꯒꯨꯝꯕ꯫ ꯑꯗꯨꯃꯥꯏꯅ ꯁꯨꯝ ꯊꯦꯡꯅꯩ꯫ ꯑꯗꯣ ꯇꯧꯍꯟꯖꯅꯤꯡꯗꯦ, ꯃꯤ ꯃꯤꯒꯤ ꯃꯇꯝ ꯈꯪꯅ ꯁꯨꯝ ꯆꯠꯍꯟꯅꯤꯡꯕꯤꯗꯨ ꯑꯣꯏ꯫ ꯑꯗꯨ ꯃꯌꯥꯝꯗꯣ ꯊꯦꯡꯅꯔꯛꯄꯅ ꯍꯧꯖꯤꯛ ꯑꯩꯒꯤ ꯐꯤꯕꯝꯁꯦ ꯁꯨꯃꯥꯏꯅ ꯌꯧꯔꯛꯈꯤꯕ꯭ꯔꯥ ꯍꯥꯏꯅꯁꯨ ꯈꯟꯖꯩ꯫ ꯑꯆꯨꯝꯕꯃꯛꯅꯦ꯫ ꯑꯩꯈꯣꯏꯒꯤ ꯏꯁꯥꯅ ꯍꯣꯠꯅꯖꯔꯤꯕ ꯊꯕꯛꯁꯤꯡꯗꯣ ꯃꯥꯏ ꯄꯥꯛꯅ ꯄꯨꯊꯣꯛꯅꯅꯕ ꯍꯣꯠꯅꯕ ꯀꯥꯟꯗ ꯑꯈꯪ ꯑꯍꯩ ꯀꯌꯥ ꯑꯃꯒꯁꯨ ꯇꯥꯟꯅꯕꯃꯛ ꯗꯔꯀꯥꯔ ꯇꯥꯏ ꯍꯥꯏꯖꯅꯤꯡꯉꯤ꯫ ꯑꯗꯣ ꯇꯥꯟꯅꯕ ꯃꯇꯝꯗꯁꯨ ꯁꯨꯃꯥꯏꯅ ꯑꯩꯈꯣꯏꯒꯤ ꯅꯝꯊꯔꯒ ꯊꯝꯕꯤꯕꯁꯦ, ꯃꯁꯤꯃꯛ ꯌꯥꯝꯅ ꯂꯥꯟꯕ꯭ꯔꯥ ꯍꯥꯏꯅꯁꯨ ꯈꯟꯖꯩ꯫ ꯑꯗꯣ ꯇꯥꯡꯕꯤꯅ ꯍꯧꯖꯤꯛ ꯄꯟꯕꯤꯈꯤꯕ ꯃꯇꯝꯗ ꯑꯩꯈꯣꯏꯒꯤ ꯃꯦꯀꯞ ꯑꯥꯔꯇꯤꯁꯀ ꯑꯣꯏꯔꯨꯔꯒ ꯃꯤꯡ ꯊꯥꯕꯤꯔꯛꯇꯕ ꯃꯌꯥꯝ ꯇꯧꯋꯦ ꯍꯥꯏꯕꯁꯦ, ꯁꯤꯁꯦ ꯑꯌꯥꯝꯕ ꯑꯗꯨꯝ ꯑꯦꯁꯤꯁꯇꯦꯟ ꯃꯦꯀꯞ ꯑꯥꯔꯇꯤꯁꯀꯨꯝꯕ ꯑꯣꯏꯅ ꯆꯠꯄꯒꯨꯝꯕꯗꯒꯁꯨ ꯑꯗꯨꯝ ꯇꯧꯔꯝꯒꯗꯕ ꯃꯥꯜꯂꯦ ꯁꯤꯒꯤꯁꯦ꯫ ꯃꯁꯤꯒꯤ ꯃꯇꯥꯡꯁꯤꯗꯗꯤ ꯁꯤꯒꯤ ꯑꯥꯔꯠꯀꯤ ꯂꯝꯁꯤꯗ ꯂꯩꯕ ꯃꯌꯥꯝꯁꯤꯗ ꯀꯔꯤ ꯀꯔꯤ ꯍꯥꯏꯕꯤꯅꯤꯡꯕ ꯂꯩ? ꯍꯧꯖꯤꯛꯀꯤ ꯑꯣꯏꯅꯗꯤ ꯑꯩ ꯍꯥꯏꯅꯤꯡꯕ ꯍꯥꯏꯁꯦ, ꯑꯗꯨꯃꯥꯏꯅ ꯇꯧꯕꯤꯔꯣꯏꯗꯕ, ꯑꯉꯥꯡꯁꯤꯡ ꯑꯅꯧꯕꯁꯤꯡꯗ ꯃꯤꯁꯨ ꯄꯥꯝꯖꯅ ꯍꯧꯔꯤꯅꯦ꯫ ꯍꯥꯏꯗꯤ ꯃꯣꯏꯅ ꯀꯦꯔꯛꯄ ꯃꯇꯝꯗ ꯍꯦꯛ ꯃꯤꯃꯥꯡ ꯊꯣꯛꯅ ꯉꯥꯡꯕꯤꯕ ꯅꯠꯇꯕ, ꯇꯨꯃꯤꯟꯅ "ꯑꯩ ꯅꯪꯒꯤꯗꯣ ꯈꯤꯇꯪ ꯑꯁꯤ ꯁꯦꯝꯗꯣꯛ ꯁꯦꯝꯖꯤꯟ ꯇꯧꯁꯤ", ꯑꯗꯨꯃꯥꯏꯅ ꯇꯧꯕ ꯇꯥꯟꯅꯔꯒ ꯇꯧꯕꯤꯕ꯫ ꯑꯗꯨꯒ ꯍꯧꯖꯤꯛ ꯃꯇꯝꯗꯗꯤ ꯐꯤꯂꯝꯁꯦ ꯌꯥꯝ ꯀꯟꯅ ꯀꯦꯅꯤꯡꯕ ꯑꯣꯏꯔꯛꯇ꯭ꯔꯦ ꯑꯉꯥꯡꯁꯤꯡꯁꯦ꯫ ꯍꯥꯏꯗꯤ ꯂꯨꯍꯣꯡ ꯀꯩꯍꯣꯡꯕꯗꯅ ꯄꯩꯁꯥ ꯇꯥꯟꯕ ꯂꯝꯕꯤꯁꯦ, ꯑꯗꯩ ꯑꯩꯈꯣꯏꯒꯤ ꯃꯅꯤꯄꯨꯔ ꯐꯤꯂꯝ ꯁꯣꯁꯥꯏꯇꯤꯁꯤꯁꯨ ꯈꯤꯇꯪ ꯁꯣꯟꯊꯔꯛꯄꯒ ꯇꯥꯟꯖꯥ ꯑꯃ ꯑꯣꯏꯈꯤꯕꯒ꯫ ꯑꯗꯣ ꯂꯩꯔꯤꯕ ꯑꯉꯥꯡꯁꯤꯡꯁꯤ, ꯍꯥꯏꯗꯤ ꯑꯩꯈꯣꯏꯅ ꯐꯤꯂꯝ ꯀꯦꯔꯤꯕ ꯑꯃ ꯇꯧꯔꯤꯁꯤꯡꯁꯦ ꯁꯨꯞꯅꯈꯛꯀꯤ ꯑꯩꯈꯣꯏ ꯃꯤꯡꯆꯠꯇꯨꯒꯤ ꯃꯉꯥꯏꯔꯦꯕ ꯍꯧꯖꯤꯛꯁꯦ꯫ ꯐꯤꯂꯝ ꯅꯨꯡꯁꯤꯖꯕꯒꯤ, ꯑꯗꯩꯗꯤ ꯃꯅꯤꯄꯨꯔ ꯐꯤꯂꯝ ꯁꯤꯕ ꯌꯥꯗꯦ ꯍꯥꯏꯅ ꯈꯟꯕꯒꯤ ꯂꯩꯕꯗꯨ ꯃꯉꯥꯏꯔꯦ꯫ ꯏꯁꯥꯃꯛ ꯐꯤꯂꯝꯁꯤ ꯁꯤꯒꯤꯗ꯭ꯔꯥ ꯍꯥꯏꯅ ꯄꯥꯈꯠꯃꯟꯗꯅ ꯑꯩ 2000 2018, 19ꯒꯤ ꯂꯣꯟꯅꯕ ꯀꯣꯔꯗꯥ ꯍꯧꯔꯝꯗꯥꯏ ꯑꯩ ꯐꯤꯂꯝ ꯄꯨꯊꯣꯛꯑꯦ꯫ ꯃꯕꯨꯡ ꯑꯍꯨꯝꯒꯤ ꯃꯆꯟ ꯑꯩꯒꯤ ꯅꯨꯡꯁꯤꯖꯕ ꯑꯩꯈꯣꯏꯒꯤ ꯏꯃꯥꯟꯅꯕ ꯄꯨꯔꯅꯥꯟꯗ ꯏꯕꯥꯅꯤ ꯇꯥꯟꯅꯔꯒ ꯄꯩꯁꯥ ꯑꯗꯨꯛꯀꯤ ꯃꯇꯤꯛ ꯆꯪꯈꯤꯕ ꯐꯤꯂꯝ ꯑꯃꯁꯨ ꯑꯣꯏ꯫ ꯃꯔꯝꯗꯤ ꯀꯣꯔꯣꯅꯥ ꯂꯥꯛꯁꯤꯟꯈꯤꯕ ꯏꯕꯥꯅꯤꯗ ꯑꯗꯨꯛꯀꯤ ꯃꯇꯤꯛ ꯑꯋꯥꯕ, ꯑꯗꯨꯒ ꯐꯤꯂꯝ ꯋꯥꯔꯤ ꯌꯥꯝ ꯐꯖꯈꯤꯕ꯭ꯔꯥ ꯍꯥꯏꯅꯁꯨ ꯈꯟꯖꯩ꯫ ꯑꯗꯨꯒ ꯀꯩ ꯍꯥꯏꯅꯤ, ꯑꯩꯈꯣꯏꯅ ꯑꯣꯏꯍꯟꯅꯤꯡꯕ ꯄꯣꯠ ꯑꯣꯏꯈꯤꯗꯕꯗꯣ, ꯑꯗꯣ ꯏꯁꯥꯅ ꯄꯥꯝꯕꯒꯤ ꯃꯇꯤꯛ ꯐꯤꯂꯝ ꯐꯥꯎꯕ ꯇꯧꯖꯒꯦ ꯍꯥꯏꯇꯥꯔꯦ꯫ ꯑꯗꯨꯅ ꯍꯣꯠꯅꯔꯤꯕ ꯑꯉꯥꯡꯁꯤꯡꯗꯗꯤ ꯑꯩꯈꯣꯏ ꯒꯥꯏꯗꯂꯥꯏꯟ ꯇꯧꯕꯤꯔꯒ ꯁꯣꯏꯒꯗꯕ ꯃꯐꯝꯗ ꯆꯠꯍꯟꯕꯤꯗꯕ, ꯍꯥꯏꯗꯤ ꯅꯤꯌꯣꯝ ꯆꯥꯅ ꯆꯥꯅ ꯊꯝꯕꯤꯕ, ꯑꯗꯩꯗꯤ ꯑꯩꯈꯣꯏꯅ ꯐꯤꯂꯝ ꯀꯦꯔꯨꯕ ꯃꯇꯝꯗ ꯃꯤꯡꯒ ꯊꯥꯈꯤꯗ ꯅꯨꯡꯉꯥꯏꯖꯗꯕꯗꯣ, ꯑꯗꯣ ꯍꯧꯖꯤꯛ ꯍꯧꯔꯛꯏꯕ ꯑꯉꯥꯡꯁꯤꯡꯗꯗꯤ ꯑꯗꯨ ꯑꯣꯏꯍꯟꯅꯤꯡꯗꯦ ꯍꯥꯏꯅꯤꯡꯉꯦ ꯑꯩꯒꯤ ꯃꯣꯠ ꯑꯣꯏꯅꯗꯤ꯫ ꯁꯨꯃꯥꯏꯅ ꯁꯨꯝ ꯃꯦꯀꯞ ꯑꯥꯔꯇꯤꯁ ꯑꯣꯏꯅ, ꯑꯗꯒꯤ ꯑꯩꯈꯣꯏꯒꯤ ꯂꯤꯔꯤꯁꯤꯁ ꯑꯣꯏꯅ, ꯗꯤꯔꯦꯛꯁꯟ ꯄꯤꯕ ꯑꯣꯏꯅ ꯂꯥꯛꯑꯦ꯫ ꯑꯗꯣ ꯁꯤꯊꯔꯛꯂꯤꯕ ꯑꯩꯈꯣꯏꯒꯤ ꯃꯅꯤꯄꯨꯔꯒꯤ ꯐꯤꯂꯝ ꯏꯟꯗꯁꯇ꯭ꯔꯤꯁꯦ, ꯁꯤꯁꯦ ꯍꯤꯡꯒꯠꯅꯅꯕ ꯍꯣꯠꯅꯕ ꯀꯥꯟꯗ ꯇꯥꯡꯕꯤ ꯑꯣꯏꯕ ꯀꯔꯤ ꯀꯔꯤ ꯀꯟꯇ꯭ꯔꯤꯕ꯭ꯌꯨꯁꯟꯒꯗꯤ ꯇꯧꯕꯤꯅꯤꯡꯕ ꯂꯩꯕꯒꯦ? ꯀꯟꯇ꯭ꯔꯤꯕ꯭ꯌꯨꯁꯟꯁꯦ ꯑꯩꯈꯣꯏ ꯈꯛꯇꯅ ꯇꯧꯔꯨꯕꯗꯤ ꯌꯥꯝꯅ, ꯍꯥꯏꯗꯤ ꯑꯩꯈꯣꯏꯅ ꯄꯥꯝꯃꯦꯅ ꯑꯩꯈꯣꯏꯅ ꯐꯤꯂꯝ ꯑꯃꯅꯤ ꯇꯧꯕ ꯍꯥꯏꯁꯦ ꯁꯨꯝ, ꯍꯥꯏꯗꯤ ꯕꯖꯦꯠ ꯍꯥꯏꯕ ꯑꯃꯁꯨ ꯂꯩꯕꯅꯤꯅ ꯑꯩꯈꯣꯏꯅ ꯌꯥꯝꯅ ꯄꯩꯁꯥ ꯄꯥꯏꯔꯨꯕ ꯅꯠꯇꯕꯅꯤꯅ, ꯃꯤꯠꯌꯦꯡꯁꯦ ꯒꯚꯔꯟꯃꯦꯟꯠꯀꯤ ꯁꯥꯏꯠꯇꯁꯨ ꯈꯔ ꯆꯪꯍꯟꯅꯤꯡꯉꯤ꯫ ꯍꯥꯏꯗꯤ ꯉꯁꯤ ꯐꯥꯎꯗ ꯑꯩꯈꯣꯏꯒꯤ ꯏꯟꯗꯁꯇ꯭ꯔꯤ ꯑꯆꯧꯕ ꯑꯃ ꯂꯩꯕ ꯅꯠꯇꯦ꯫ ꯑꯗꯨꯒ ꯅꯣꯔꯠ ꯏꯁ ꯈꯛꯇꯗ ꯅꯠꯇꯕꯤꯗ ꯄ꯭ꯔꯤꯊꯤꯕꯤꯒꯤ ꯃꯄꯥꯟ ꯃꯄꯥꯟꯗꯁꯨ ꯏꯛ ꯑꯦꯟ ꯔꯣꯛ ꯍꯥꯏꯅ ꯑꯩꯈꯣꯏꯒꯤ ꯗꯥꯔꯨꯃꯤ ꯃꯩꯇꯩꯒꯤ ꯐꯤꯂꯝꯁꯤꯡ ꯑꯦꯋꯥꯔꯗ ꯃꯌꯥꯝ ꯂꯧꯔꯤ, ꯑꯣ.ꯁꯤ. ꯃꯩꯔꯥ ꯀꯀꯥ ꯍꯣꯏꯒꯤ꯫ ꯑꯗꯣ ꯑꯁꯨꯛ ꯌꯥꯝꯅ ꯐꯖꯅ ꯇꯧꯔꯤꯕ ꯑꯩꯈꯣꯏꯒꯤ ꯏꯟꯗꯁꯇ꯭ꯔꯤꯁꯦ ꯑꯣꯐꯤꯁ ꯑꯃꯐꯥꯎ ꯐꯖꯅ ꯂꯩꯇꯕꯁꯦ ꯅꯨꯡꯉꯥꯏꯖꯗꯦ꯫ ꯃꯔꯨ ꯑꯣꯏꯅ ꯁꯤꯗꯒꯤ ꯍꯧꯔꯦꯅ ꯈꯜꯂꯤ꯫ ꯇꯧꯕꯇꯕꯨ ꯑꯩꯈꯣꯏꯅ ꯀꯟꯇ꯭ꯔꯤꯕ꯭ꯌꯨꯁꯟ ꯇꯧꯕ ꯍꯥꯏꯁꯦ ꯑꯩꯈꯣꯏꯒꯤ ꯐꯤꯂꯝ ꯁꯣꯁꯥꯏꯇꯤꯁꯤ ꯆꯥꯎꯈꯠꯅꯕꯒꯤꯗꯃꯛꯇ ꯂꯩꯔꯤꯕ ꯑꯥꯔꯇꯤꯁꯁꯤꯡꯁꯨ ꯒ꯭ꯌꯥꯟ ꯇꯥꯍꯟꯅꯤꯡꯉꯤ꯫ ꯍꯥꯟꯅ ꯃꯣꯏꯅ ꯂꯧꯔꯝꯃꯤꯕ ꯄꯩꯁꯥ ꯕꯖꯦꯠꯇꯒꯤ ꯍꯟꯊꯍꯟꯅꯤꯡꯉꯤ꯫ ꯍꯥꯏꯗꯤ ꯄ꯭ꯔꯗ꯭ꯌꯨꯁꯔ ꯊꯣꯛꯂꯛꯄ ꯋꯥꯔꯦ, ꯑꯗꯩꯗꯤ ꯍꯣꯟꯁꯤꯡ ꯁꯤꯖꯤꯜꯂꯛꯏꯕ ꯃꯌꯥꯝꯁꯦ ꯄꯥꯝꯗꯤ ꯄꯥꯝꯅꯅ ꯂꯣꯏꯅ ꯌꯦꯡꯅꯩꯅꯤ꯫ ꯈꯔ ꯂꯩꯔꯒ ꯌꯨꯇ꯭ꯌꯨꯕꯇ ꯐꯪꯗꯣꯔꯦꯅ ꯁꯨꯝ ꯋꯥꯈꯜ ꯂꯥꯏꯊꯣꯛꯅꯕ ꯑꯃ ꯌꯥꯎꯔꯦꯕ꯫ ꯑꯁꯤ ꯌꯥꯎꯗꯅꯕ ꯑꯩꯈꯣꯏꯅ ꯈꯔ ꯍꯣꯠꯅꯃꯤꯟꯅꯁꯦꯅ ꯍꯥꯏꯅꯤꯡꯉꯤ ꯃꯣꯏꯗꯁꯨ꯫ ꯒꯥꯏꯗꯂꯥꯏꯟꯁꯀꯤ ꯃꯇꯥꯡꯁꯤꯗ ꯂꯥꯛꯆꯔꯕ ꯀꯥꯟꯗꯀꯣ, ꯑꯩꯈꯣꯏꯒꯤ ꯃꯦꯀꯞ ꯑꯥꯔꯇꯤꯁ ꯑꯃꯕꯨ ꯑꯣꯏꯔꯁꯨ, ꯗꯤꯔꯦꯛꯇꯔ ꯑꯃ ꯑꯣꯏꯅ ꯊꯣꯛꯂꯛ ꯇꯥꯔꯒꯁꯨ, ꯑꯩꯈꯣꯏ ꯂꯤꯔꯤꯁꯤꯁ ꯑꯃ ꯑꯣꯏꯅ ꯊꯣꯛꯂꯛꯄ ꯇꯥꯔꯒꯁꯨ, ꯑꯐꯕ ꯒꯥꯏꯗꯂꯥꯏꯟꯁ ꯄꯤꯕꯤꯅꯕ ꯑꯣꯖꯥ ꯑꯃ ꯂꯩꯕꯁꯤ ꯌꯥꯝꯅꯃꯛ ꯇꯉꯥꯏ ꯐꯗꯕ꯭ꯔꯥ ꯍꯥꯏꯅ ꯈꯟꯖꯩ꯫ ꯃꯁꯤꯒꯤ ꯃꯇꯥꯡꯁꯤꯗ ꯇꯥꯡꯕꯤꯒꯤ ꯑꯣꯏꯕ ꯃꯣꯠ ꯈꯤꯇꯪ ꯊꯝꯕꯤꯔꯝꯃꯨ꯫ ꯑꯁꯨꯃꯥꯏꯅ ꯊꯣꯔꯛꯀꯦ ꯍꯥꯏ ꯇꯥꯔꯒꯗꯤ, ꯖꯁ ꯃꯥ ꯑꯥꯔꯇꯤꯁꯄꯨ ꯑꯣꯏꯁꯅꯨ, ꯃꯦꯀꯞ ꯑꯥꯔꯇꯤꯁꯄꯨ ꯑꯣꯏꯁꯅꯨ, ꯂꯩꯔꯤꯕ ꯈꯨꯗꯤꯡꯃꯛꯁꯦ ꯃꯥꯒꯤ ꯑꯣꯖꯥ ꯑꯃꯗꯤ ꯗꯔꯀꯥꯔ ꯇꯥꯗꯣꯏꯅꯦꯕ꯫ ꯑꯣꯖꯥꯁꯦ ꯑꯩꯈꯣꯏꯅ ꯀꯃꯥꯏꯅ ꯈꯟꯅꯤ ꯍꯥꯏꯕ ꯃꯇꯝꯗ, ꯑꯩꯅ ꯇꯧꯔꯤꯕ ꯂꯝꯕꯤꯁꯤꯗ ꯏꯟꯈꯠꯄꯤꯕ ꯍꯥꯏꯕ ꯑꯃ ꯂꯩ, ꯏꯟꯊꯕꯤꯕ ꯍꯥꯏꯕ ꯑꯃꯁꯨ ꯂꯩ, ꯑꯅꯤ ꯊꯣꯛꯇꯣꯏꯅꯦ꯫ ꯑꯗꯨꯒ ꯄꯥꯝꯖꯔꯤꯕ ꯂꯝꯕꯤꯁꯤꯗ ꯑꯩꯕꯨ ꯁꯦꯡꯅ ꯃꯥꯒꯤ ꯁꯥꯇ꯭ꯔꯃꯛꯅꯤ, ꯃꯆꯥꯅꯤ ꯈꯟꯕꯤꯕ ꯉꯝꯕ, ꯑꯗꯨꯒꯨꯝꯕ ꯑꯣꯖꯥ ꯑꯣꯏꯅ ꯆꯨꯁ ꯇꯧꯍꯟꯅꯤꯡꯉꯤ꯫ ꯑꯗꯨꯗꯨꯒ ꯍꯧꯖꯤꯛꯀꯥꯟꯗꯗꯤ ꯄꯩꯁꯥꯅ ꯏꯌꯥ ꯌꯥꯕꯩ ꯇꯥꯏꯞꯇ, ꯍꯥꯏꯗꯤ ꯑꯩ ꯑꯦꯜꯕꯝ ꯑꯃ ꯀꯨꯝꯅꯤꯡꯉꯤ, ꯐꯤꯂꯝ ꯑꯃ ꯀꯨꯝꯅꯤꯡꯉꯤ ꯍꯥꯏꯔꯒ ꯗꯤꯔꯦꯛꯇꯔꯗ ꯄꯩꯁꯥ ꯈꯔ ꯄꯤꯁꯤꯜꯂꯒ ꯇꯧꯕꯤ ꯈꯣꯠꯄꯤꯗꯨ ꯅꯠꯇꯕꯤꯗ, ꯑꯗꯨꯅ ꯑꯣꯖꯥ ꯍꯥꯏꯁꯦ ꯑꯗꯨꯛꯀꯤ ꯃꯇꯤꯛ ꯂꯨꯏ꯫ ꯁꯥꯇ꯭ꯔ ꯑꯃꯗꯤ ꯑꯣꯖꯥ ꯍꯥꯏꯕꯁꯦ ꯃꯃꯥ ꯃꯆꯥ, ꯃꯆꯤꯟ ꯃꯅꯥꯎ ꯂꯩꯃꯤꯟꯅꯗꯣꯏꯅꯤꯅ, ꯑꯐꯕ ꯑꯩꯈꯣꯏꯕꯨ ꯇꯥꯛꯄꯤ ꯇꯝꯕꯤꯕꯗ ꯂꯝꯕꯤ ꯆꯨꯝꯅ ꯊꯥꯕꯤꯕ ꯉꯝꯕ ꯑꯣꯖꯥ ꯑꯗꯨꯒꯨꯝꯕ ꯑꯣꯏꯅ ꯈꯜꯍꯟꯖꯅꯤꯡꯉꯤ ꯑꯩꯒꯤ ꯃꯣꯠ ꯑꯣꯏꯅꯗꯤ꯫ ꯇꯥꯡꯕꯤꯅ ꯍꯧꯖꯤꯛ ꯐꯥꯎꯕꯗ ꯋꯥꯔꯛ ꯃꯌꯥꯝ ꯑꯃꯗꯤ ꯇꯧꯕꯤꯔꯛꯈ꯭ꯔꯦ꯫ ꯑꯗꯣ ꯇꯧꯔꯛꯈ꯭ꯔꯤꯕ ꯋꯥꯔꯛꯁꯤꯡꯁꯤꯗ ꯏꯁꯥꯒꯤ ꯊꯃꯣꯏꯁꯤꯅꯒ ꯄꯦꯟꯖꯕ, ꯏꯁꯥꯅ ꯈꯟꯖꯕ ꯂꯦꯚꯦꯜꯗꯨꯐꯥꯎꯒ ꯌꯧꯔꯒꯒ ꯌꯥꯝꯅ ꯃꯥꯏ ꯄꯥꯛꯆꯅ, ꯍꯥꯏꯗꯤ ꯌꯥꯝ ꯄ꯭ꯔꯥꯎꯗ ꯑꯣꯏꯖꯈꯤꯕ ꯍꯥꯏꯇꯥꯔꯦꯀꯣ, ꯑꯗꯨꯒꯨꯝꯕ ꯄ꯭ꯔꯗꯛꯁꯟꯁꯦ ꯀꯔꯝꯕ ꯑꯣꯏꯒꯅꯤ? ꯄ꯭ꯔꯗꯛꯁꯟꯒꯤꯗꯤ ꯑꯩꯅ ꯌꯥꯝ ꯋꯥꯅ ꯍꯣꯠꯅꯖꯈꯤꯕ ꯑꯩꯒꯤ ꯏꯃꯥꯟꯅꯕ ꯄꯨꯔꯅꯥꯟꯗꯁꯦ, ꯑꯗꯨꯒꯤ ꯐꯤꯂꯝ ꯃꯕꯨꯡ ꯑꯍꯨꯝꯒꯤ ꯃꯆꯟꯁꯤꯅ ꯍꯣꯗꯒ ꯀꯥꯞꯄꯤꯔꯛꯄ ꯀꯦꯁꯦꯠ ꯑꯣꯏꯅ ꯐꯪꯈꯤꯕꯁꯦ ꯌꯥꯝ ꯋꯥꯅ ꯍꯣꯠꯅꯈꯤꯕ ꯐꯤꯂꯝ ꯑꯃ ꯑꯣꯏꯕꯅꯤꯅ ꯑꯩ ꯑꯗꯨꯗꯤ ꯈꯟꯖꯩ꯫ ꯑꯗꯨꯒ ꯑꯩꯒꯤ ꯃꯦꯀꯞꯀꯤ ꯂꯥꯏꯟꯗꯅ ꯑꯩꯒꯤ ꯑꯍꯥꯟꯕ ꯃꯦꯀꯞ ꯋꯥꯔꯛꯁꯣꯞꯁꯦ ꯑꯁꯥꯝꯗ ꯑꯣꯏꯅ ꯇꯧꯈꯤ꯫ ꯂꯣꯟꯂꯤ ꯇꯤꯟꯅꯗꯕ ꯃꯌꯥꯝꯗꯨꯅꯒ ꯌꯥꯎꯕꯤꯔꯒ ꯃꯦꯀꯞꯀꯤ ꯀ꯭ꯂꯥꯁꯁꯦ ꯃꯄꯨꯡ ꯐꯥꯍꯟꯕꯤꯈꯤꯕꯗꯣ ꯑꯩ ꯑꯗꯨ ꯌꯥꯝ ꯄꯦꯟꯖꯈꯤ꯫ ꯍꯥꯏꯗꯤ ꯃꯈꯣꯏꯒꯁꯨ ꯊꯦꯡꯅꯕ, ꯑꯗꯩꯗꯤ ꯑꯩꯅ ꯇꯝꯅꯤꯡꯉꯤ ꯄꯣꯠꯁꯤꯁꯨ ꯃꯣꯏꯅꯒ ꯍꯩꯖꯍꯧꯕꯗꯣ ꯈꯔꯃꯛꯇꯪ ꯑꯣꯏꯔꯒꯁꯨ ꯑꯗꯨ ꯌꯥꯝ ꯄꯦꯟꯈꯤ ꯑꯩꯒꯤ ꯊꯃꯣꯏꯗ꯫ ꯍꯧꯖꯤꯛ ꯐꯥꯎꯕꯗ ꯇꯥꯡꯕꯤꯒꯤ ꯃꯈꯥꯗ ꯃꯍꯩꯔꯣꯏ ꯀꯌꯥꯃꯨꯛ ꯂꯩꯈ꯭ꯔꯕꯒꯦ, ꯑꯃꯗꯤ ꯇꯥꯡꯕꯤꯒ ꯑꯗꯨꯝ ꯂꯣꯏꯅꯗꯨꯅ ꯆꯠꯂꯤꯕ ꯍꯧꯖꯤꯛ ꯐꯥꯎꯕꯗ ꯇꯥꯡꯕꯤꯒꯤ ꯃꯇꯦꯡ ꯄꯥꯡꯕꯤꯔꯤꯕ ꯀꯌꯥ ꯑꯃꯁꯨ ꯂꯩꯔꯝꯒꯅꯤ ꯈꯟꯖꯩ, ꯃꯗꯨꯒꯤ ꯃꯇꯥꯡꯗ ꯈꯤꯇꯪ ꯊꯝꯕꯤꯌꯨ꯫ ꯑꯩꯒꯤ ꯑꯣꯏꯅꯗꯤ ꯑꯉꯥꯡꯁꯦ ꯄꯥꯛ ꯄꯥꯛ ꯌꯥꯝꯅ ꯂꯧꯁꯤꯟꯗꯦ, ꯍꯥꯏꯗꯤ ꯃꯁꯥꯅ ꯄꯥꯝꯖꯔꯒ ꯑꯣꯏꯒꯗꯕꯗꯨ ꯈꯛꯇꯪ ꯈꯜꯂꯤ꯫ ꯍꯧꯖꯤꯛ ꯍꯧꯖꯤꯛꯀꯤ ꯑꯣꯏꯅꯗꯤ ꯑꯩꯒ ꯐꯤꯂꯝ ꯄꯨꯟꯃꯤꯟꯅꯔꯤꯕ, ꯑꯗꯒꯤ ꯁꯨꯇꯤꯡ ꯆꯠꯃꯤꯟꯅꯕꯗ ꯑꯩꯒꯤ ꯏꯅꯥꯎ ꯃꯇꯦꯡ ꯌꯥꯝ ꯄꯥꯡꯕꯤꯕ ꯍꯥꯏꯇꯥꯔꯦ, AK ꯅꯣꯡ ꯂꯩꯔꯤ꯫ ꯑꯗꯩꯗꯤ ꯃꯁꯥꯒꯤ ꯑꯣꯏꯅꯁꯨ ꯃꯥꯁꯦ ꯐꯤꯂꯝꯗꯁꯨ ꯑꯦꯛ ꯇꯧꯏ, ꯖꯁ ꯀꯣꯃꯦꯗꯤ ꯔꯣꯜꯒꯨꯝꯕ ꯑꯃꯒꯨꯝꯕꯗ ꯌꯥꯝ ꯄꯥꯝꯖꯅ ꯍꯣꯠꯅꯕꯅꯦ꯫ ꯃꯥꯁꯨ ꯍꯧꯖꯤꯛ ꯃꯤꯅ ꯈꯪꯕꯤꯕ ꯍꯥꯏꯗꯨ ꯈꯔ ꯈꯔ ꯑꯣꯏꯔꯦꯅ ꯈꯜꯂꯤ꯫ ꯃꯣꯏꯒꯨꯝꯕꯁꯤꯡꯁꯤ ꯂꯣꯏꯅꯕꯅ ꯅꯨꯡꯉꯥꯏ꯫ ꯑꯗꯨꯒ ꯑꯉꯥꯡ ꯂꯩꯇꯕ ꯅꯠꯇꯦ, ꯑꯉꯥꯡ ꯍꯧꯖꯤꯛ ꯑꯩꯒꯤ ꯂꯣꯏꯅꯔꯤꯕ ꯄ꯭ꯔꯤꯌꯥꯟꯗꯣ ꯍꯣꯏ, ꯃꯤꯡ ꯑꯣꯏꯅ ꯄꯜꯂꯕꯗ, ꯑꯗꯩ ꯑꯩꯒꯤ ꯏꯃꯥꯟꯅꯕꯤ ꯖꯣꯇꯤꯟ ꯍꯣꯏ, ꯃꯣꯏ ꯑꯁꯨꯝ ꯍꯦꯜꯞ ꯇꯧꯕꯤ, ꯍꯥꯏꯗꯤ ꯂꯣꯏꯅꯔꯒ ꯂꯩꯕꯗꯣ ꯑꯣꯏ꯫ ꯑꯗꯨꯅ ꯁꯥꯇ꯭ꯔ ꯈꯟꯕ ꯍꯥꯏꯁꯦ, ꯍꯥꯏꯗꯤ ꯑꯐꯕ, ꯍꯥꯏꯗꯤ ꯃꯁꯥꯅ ꯄꯥꯝꯃꯒ ꯁꯨꯝ ꯆꯪꯉꯛꯄꯗꯣ, ꯍꯥꯏꯗꯤ ꯇꯧꯁꯤꯟꯅꯕ ꯄꯣꯠꯇꯣ ꯅꯠꯇꯕꯤ, ꯃꯥꯏ ꯄꯥꯛꯀꯗꯧꯔꯤ ꯈꯟꯕ ꯁ꯭ꯇꯨꯗꯦꯟ ꯉꯥꯛꯇ ꯑꯣꯏꯅ ꯊꯝꯖꯅꯤꯡꯕꯗꯣ ꯑꯣꯏ꯫ ꯑꯗꯨꯅ ꯑꯩ ꯌꯥꯝ ꯀꯟꯅꯗꯤ ꯂꯧꯁꯤꯟ, ꯍꯣꯏ, 20, 30ꯕꯨꯗꯤ ꯍꯦꯜꯂꯝꯃꯅꯤ꯫ ꯑꯩꯅ ꯕꯦꯁ ꯑꯃꯗ ꯀ꯭ꯂꯥꯁ ꯇꯧꯕꯗ ꯃꯤ ꯃꯉꯥꯗꯤ ꯍꯦꯟꯅ ꯂꯧꯁꯤꯟꯗꯦꯕ꯫ ꯑꯗꯨꯃꯥꯏꯅ ꯑꯣꯏ ꯑꯩꯒꯤꯗꯤ꯫ ꯐꯤꯜꯝ ꯑꯃ ꯄꯨꯊꯣꯛꯄ ꯅꯠꯇ꯭ꯔꯒ ꯑꯦꯜꯕꯝ ꯑꯃ ꯄꯨꯊꯣꯛꯄ ꯍꯥꯏꯕꯁꯦ ꯇꯤꯝ ꯋꯥꯔꯛꯅꯦ ꯍꯥꯏꯖꯔꯤꯕ꯫ ꯃꯁꯤꯗ ꯃꯦꯀꯞ ꯑꯥꯔꯇꯤꯁ ꯆꯪꯒꯅꯤ, ꯀꯦꯃꯦꯔꯥꯃꯦꯟ ꯆꯪꯒꯅꯤ, ꯗꯤꯔꯦꯛꯇꯔ, ꯄ꯭ꯔꯣꯗ꯭ꯌꯨꯁꯔꯅꯆꯤꯡꯕ ꯃꯌꯥꯝ ꯑꯃ ꯆꯪꯒꯗꯣꯏꯅꯦꯕꯀꯣ꯫ ꯁꯤꯁꯦ ꯄꯨꯂꯞ ꯀꯣꯑꯣꯄꯔꯦꯁꯟ ꯇꯧꯅꯔꯒ, ꯑꯃꯒ ꯑꯃꯒ ꯌꯥꯅꯔꯒ ꯍꯥꯏꯖꯕ ꯇꯥꯔꯦꯀꯣ, ꯄꯨꯂꯞ ꯃꯥꯏ ꯄꯥꯛꯅ ꯊꯕꯛꯁꯦ ꯇꯧꯃꯤꯟꯅꯔꯀꯥꯟꯗ ꯑꯐꯕ ꯔꯤꯖꯜ ꯑꯃ ꯄꯨꯊꯣꯔꯛꯀꯗꯣꯏꯅꯦꯕ꯫ ꯑꯗꯨꯅ ꯃꯁꯤꯒꯤ ꯀꯣꯑꯣꯄꯔꯦꯁꯟꯁꯦ ꯂꯩꯅꯕꯁꯦ, ꯑꯃꯒ ꯑꯃꯒ ꯂꯩꯅꯕꯁꯦ ꯌꯥꯝꯅꯃꯛ ꯇꯉꯥꯏ ꯐꯗꯕ꯭ꯔꯥ ꯍꯥꯏꯅꯁꯨ ꯈꯜꯂꯦ꯫ ꯑꯗꯣ ꯍꯧꯖꯤꯛ ꯐꯥꯎꯕꯗ ꯇꯥꯡꯕꯤꯅ ꯁꯨꯝ ꯋꯥꯔꯛ ꯇꯧꯃꯤꯟꯅꯔꯛꯄ ꯃꯌꯥꯝꯁꯦ, ꯁꯤꯁꯤꯗ ꯂꯣꯏꯅꯕ ꯅꯨꯡꯉꯥꯏꯕꯁꯤꯡꯁꯤꯅ ꯀꯔꯝ ꯀꯔꯝꯕ ꯃꯤꯑꯣꯏꯁꯤꯡꯁꯤꯅ ꯅꯨꯡꯉꯥꯏꯕꯤ ꯑꯃꯗꯤ ꯅꯨꯡꯉꯥꯏꯇꯕ ꯂꯩꯕꯁꯤꯡꯗꯨꯗ ꯀꯃꯥꯏꯅꯒ ꯇꯧꯔꯒꯗꯤ ꯁꯦꯝꯗꯣꯛꯍꯟꯅꯤꯡꯕꯒꯗꯤ ꯂꯩ? ꯑꯁꯤꯁꯦ ꯌꯥꯝ ꯍꯪꯍꯟꯅꯤꯡꯕ ꯀꯣꯏꯁꯟ ꯑꯃꯁꯨ ꯑꯣꯏ ꯑꯩꯉꯣꯟꯗ, ꯌꯥꯝ ꯅꯨꯡꯉꯥꯏꯖꯔꯦ꯫ ꯊꯕꯛ ꯑꯃ ꯇꯧꯕ ꯍꯥꯏꯁꯦ ꯐꯤꯂꯝꯒꯤ ꯂꯥꯏꯟꯁꯤꯗꯗꯤ ꯑꯦꯅꯤ ꯀ꯭ꯔꯨ ꯃꯦꯝꯕꯔ ꯈꯨꯗꯤꯡꯃꯛ ꯋꯥꯈꯜ ꯇꯥꯃꯤꯟꯅꯔꯒ ꯇꯤꯝ ꯋꯥꯔꯛ ꯑꯣꯏꯕꯅꯤꯅ, ꯑꯩꯅ ꯀꯩꯅꯣꯝꯃ ꯇꯧꯕ ꯃꯇꯝꯗ ꯁꯣꯏꯕ ꯇꯥꯔꯒꯁꯨ ꯇꯞꯅ ꯏꯪꯅ ꯋꯥꯔꯤ ꯁꯥꯟꯅꯕ, ꯑꯗꯩꯗꯤ ꯑꯟꯗꯔꯁꯇꯦꯟꯗꯤꯡ ꯑꯃꯗ ꯋꯥꯔꯛ ꯇꯧꯃꯤꯟꯅꯕꯗꯨꯅ ꯍꯦꯟꯅ ꯅꯨꯡꯉꯥꯏꯅ ꯈꯜꯂꯦ꯫ ꯑꯗꯨꯒ ꯅꯨꯡꯉꯥꯏꯇꯕ ꯀꯩꯒꯨꯝꯕ ꯀꯥꯟꯗꯁꯨ ꯁꯨꯝ ꯊꯣꯛꯑꯦ, ꯍꯥꯏꯗꯤ ꯑꯅꯧ ꯑꯅꯧꯕ ꯑꯉꯥꯡ ꯃꯌꯥꯝ ꯊꯣꯛꯂꯛꯄ, ꯊꯛꯁꯤ ꯈꯥꯁꯤ ꯌꯥꯎꯁꯤꯜꯂꯛꯇꯕ, ꯑꯗꯩꯗꯤ ꯀꯩ ꯍꯥꯏꯅꯤ, ꯌꯥꯝꯅ ꯍꯦꯟꯖꯤꯟꯅ ꯈꯪꯖꯤꯟꯕ ꯁꯥꯕꯁꯦ ꯑꯩ ꯌꯥꯝ ꯅꯨꯡꯉꯥꯏꯖꯗꯦ ꯍꯥꯏꯅꯤꯡꯉꯦ꯫ ꯍꯤꯔꯝ ꯈꯨꯗꯤꯡꯃꯛꯇ ꯑꯩ ꯑꯣꯏꯔꯁꯨ ꯑꯩꯅ ꯈꯪꯗꯕꯗꯨꯗꯤ ꯑꯩ ꯁꯨꯝ ꯍꯪꯕ ꯂꯦꯞꯆꯗꯦ ꯑꯣꯖꯥꯁꯤꯡꯗ꯫ ꯑꯗꯨꯃꯥꯏꯅ ꯑꯣꯏꯍꯟꯅꯤꯡꯉꯦ꯫ ꯑꯗꯨ ꯅꯠꯇꯕꯗꯣ ꯈꯤꯇꯪ ꯄꯨꯟꯕ ꯋꯥꯏ꯫ ꯑꯗꯨꯅ ꯊꯕꯛ ꯇꯧꯕ ꯃꯇꯝꯗ ꯄꯨꯛꯅꯤꯡ ꯂꯩꯇꯥꯅ, ꯏꯪꯅ ꯇꯞꯅ, ꯑꯃꯗꯤ ꯅꯪꯅ ꯅꯠꯇ꯭ꯔꯒ ꯃꯥꯅ ꯑꯩꯅ ꯄꯥꯝꯃꯤꯁꯤ ꯀꯩꯅꯣ ꯈꯪꯃꯤꯟꯅꯕ, ꯑꯩꯈꯣꯏ ꯑꯗꯨꯃꯥꯏꯅ ꯇꯧꯍꯟꯅꯤꯡꯉꯦ꯫ ꯑꯗꯨꯗꯨꯒ ꯍꯩꯇ꯭ꯔꯤꯕ ꯄꯣꯠꯇꯨꯗꯤ ꯑꯍꯜ ꯂꯃꯟꯁꯤꯡ ꯃꯌꯥꯝ ꯂꯩꯕꯅꯤꯅ ꯍꯪꯍꯟꯖꯅꯤꯡꯉꯦ꯫ ꯑꯗꯨꯒ ꯇꯤꯝ ꯑꯃ ꯄꯨꯟꯕ ꯍꯥꯏꯁꯤ ꯌꯥꯅꯅ ꯄꯨꯜꯂꯛꯇꯣꯏꯅꯦ, ꯑꯐꯕ ꯊꯕꯛ ꯑꯃ ꯇꯧꯔꯛꯇꯣꯏꯅꯦ ꯃꯥꯏ ꯄꯥꯛꯅꯕꯒꯤꯗꯃꯛꯇ꯫ ꯑꯗꯨꯅ ꯌꯥꯅꯗꯕ, ꯁꯨꯝ ꯅꯨꯡꯉꯥꯏꯅꯗꯕ ꯂꯩꯈ꯭ꯔꯒꯗꯤ ꯊꯕꯛꯇꯣ ꯃꯥꯏ ꯄꯥꯛꯑꯣꯏꯅ ꯂꯧꯖꯩ꯫ ꯑꯗꯨꯅ ꯈꯪꯗ꯭ꯔꯒꯁꯨ ꯑꯈꯪꯕꯁꯤꯡꯗ ꯑꯁꯨꯝ ꯍꯪꯍꯟꯅꯤꯡꯉꯦ꯫ ꯑꯗꯨꯒ ꯑꯗꯨꯃꯥꯏꯅ ꯇꯧꯔꯒ ꯁꯦꯝꯗꯣꯛꯑꯒ ꯃꯌꯥꯝ ꯃꯔꯛ ꯄꯨꯟꯕꯗ ꯃꯥꯏ ꯄꯥꯛꯅꯕ, ꯑꯗꯨ ꯈꯣꯡꯆꯠꯁꯤ ꯌꯥꯡꯅꯕ ꯑꯣꯏꯍꯟꯅꯤꯡꯉꯤ꯫ ꯑꯗꯨꯝ ꯃꯌꯥꯝꯅ ꯑꯩꯈꯣꯏꯒꯤ ꯇꯥꯡꯕꯤꯁꯦ ꯑꯦꯛꯇ꯭ꯔꯦꯁ ꯀ꯭ꯔꯤꯄꯥꯂꯛꯁꯃꯤ, ꯃꯥꯒꯁꯨ ꯌꯥꯝ ꯃꯥꯟꯅꯩꯅ ꯌꯥꯝ ꯍꯥꯏꯅꯕ ꯑꯃ ꯇꯥꯖꯕ ꯍꯥꯏꯕ ꯇꯥꯔꯦꯀꯣ꯫ ꯃꯁꯤꯁꯦ ꯀꯃꯥꯏꯅ ꯇꯧꯕꯖꯥꯠꯅꯣ? ꯍꯥꯏꯗꯤ ꯃꯤꯅꯒ ꯏꯁꯥꯗꯒ ꯁꯨꯃꯥꯏꯅꯒ ꯍꯥꯏꯔꯛꯄꯁꯦ ꯏꯁꯥꯗꯒ ꯀꯩ ꯐꯥꯎꯕꯤꯕꯒꯗꯤ ꯂꯩꯒꯦ? ꯍꯔꯥꯎꯋꯦ꯫ ꯌꯥꯝ ꯍꯔꯥꯎꯋꯦ꯫ ꯑꯩꯒꯤ ꯍꯦꯛ ꯄꯣꯛꯃꯤꯟꯅꯕ ꯏꯆꯟꯅꯨꯄꯤꯅꯦ ꯃꯥꯁꯦ, ꯑꯩꯒꯤ ꯃꯈꯥꯏ ꯃꯈꯥ ꯑꯍꯨꯝꯁꯨꯕꯤ꯫ ꯂꯣꯏꯅꯕꯗꯁꯨ ꯏꯃꯥꯟꯅꯕꯤꯒꯤ ꯇꯥꯏꯞꯇ ꯇꯧꯔ ꯂꯣꯏꯅꯩ, ꯏꯆꯤꯟ ꯏꯅꯥꯎꯒꯤ ꯑꯗꯨꯃꯥꯏꯅ ꯑꯣꯏꯗꯦꯕ꯫ ꯌꯥꯝ ꯅꯨꯡꯁꯤ꯫ ꯍꯧꯖꯤꯛꯇꯤ ꯃꯌꯨꯝ ꯄꯥꯟꯈ꯭ꯔꯦ, ꯑꯩ ꯌꯥꯝ ꯅꯨꯡꯉꯥꯏꯇꯦ ꯑꯗꯨꯒꯤ ꯍꯥꯏꯔꯒꯗꯤ꯫ ꯑꯗꯨ ꯃꯤꯅ ꯁꯨꯝ ꯍꯥꯏꯅꯩ, ꯑꯗꯣ ꯏꯚꯟ ꯌꯥꯃꯨꯡ ꯀꯥꯏꯀꯨ ꯐꯥꯎꯕ ꯇꯧꯕ, "ꯀ꯭ꯔꯤꯄꯥ, ꯅꯪ ꯅꯁꯥ ꯉꯝꯗ꯭ꯔꯗꯤ ꯅꯣꯏ ꯇꯥꯃꯣ ꯑꯣꯏꯅ ꯊꯥꯔꯛꯑꯣ" ꯀꯥꯏꯅ꯫ ꯑꯗꯣ ꯑꯩ ꯍꯌꯦꯡ ꯍꯪꯆꯤꯠ ꯃꯥꯏ ꯐꯤꯂꯝ ꯑꯃꯁꯨ ꯔꯤꯂꯤꯁ ꯇꯧꯗꯧꯕ ꯑꯃ ꯂꯩꯔꯤ꯫ ꯑꯗꯨꯒꯤ ꯃꯣꯃꯦꯟꯇꯣ ꯂꯧꯕꯁꯦ ꯑꯩ ꯀꯥꯈꯠꯄ ꯌꯥꯅ ꯂꯩ, ꯃꯥ ꯁꯥꯔꯒ ꯁꯨꯝ꯫ ꯑꯗꯨꯃꯥꯏꯅ ꯁꯨꯝ ꯃꯌꯥꯝꯅꯁꯨ ꯂꯛꯅꯕꯤꯕꯗꯣ ꯑꯣꯏꯌꯦ꯫ ꯋꯥꯔꯤꯁꯨ ꯌꯥꯝ ꯅꯨꯡꯉꯥꯏꯔꯤ꯫ ꯑꯗꯣ ꯇꯥꯡꯕꯤꯁꯦ ꯀꯗꯥꯏꯗꯒꯤꯅꯣ? ꯑꯗꯒꯤ ꯏꯃꯥ ꯕꯕꯥꯒꯤ ꯃꯤꯡꯅ ꯀꯔꯤ ꯀꯧꯕ? ꯏꯆꯤꯜ ꯏꯅꯥꯎꯅ ꯀꯌꯥ ꯁꯨꯕ? ꯁ꯭ꯀꯨꯜꯅ ꯀꯗꯥꯏꯗ ꯇꯝꯃꯛꯄ? ꯑꯗꯒꯤ ꯀꯣꯂꯦꯖꯅ ꯀꯗꯥꯏꯗ ꯇꯝꯃꯛꯄ ꯍꯥꯏꯕꯅꯆꯤꯡꯕꯗꯣ, ꯑꯗꯨꯁꯨ ꯊꯝꯕꯤꯔꯝꯃꯣ꯫ ꯑꯩꯒꯤ ꯄꯣꯛꯅꯐꯝꯁꯦ ꯅꯤꯡꯊꯧꯈꯣꯡ, ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ, ꯃꯣꯏꯔꯥꯡꯁꯨ ꯌꯧꯗ꯭ꯔꯤꯉꯩ ꯃꯌꯥꯏꯗ ꯂꯩꯔꯦ꯫ ꯑꯗꯨꯒ ꯑꯩꯁꯦ ꯕꯥꯃꯣꯟ ꯏꯃꯨꯡ ꯑꯃꯗ ꯄꯣꯛꯑꯦ꯫ ꯑꯩꯒꯤ ꯄꯄꯥꯒꯤ ꯃꯃꯤꯡꯅ ꯒꯣꯄꯆꯟꯗ꯭ꯔ ꯁꯔꯃ, ꯃꯃꯥꯒꯤꯅ ꯄ꯭ꯔꯚꯥ꯫ ꯑꯩꯒꯤ ꯅꯦꯅꯦ ꯑꯃ ꯂꯩ, ꯁꯥꯟꯇꯤ, ꯑꯗꯩꯗꯤ ꯑꯩꯒꯤ ꯏꯆꯤꯟ ꯏꯅꯥꯎ ꯃꯔꯤꯅꯤ꯫ ꯃꯔꯤꯁꯦ ꯑꯩꯅ ꯑꯍꯟꯅꯤ, ꯑꯩꯒꯤ ꯃꯈꯥꯗꯅ ꯕꯦꯝꯕꯦꯝ, ꯑꯗꯨꯒ ꯑꯍꯨꯝꯁꯨꯕꯗꯨꯅ ꯀ꯭ꯔꯤꯄꯥꯂꯛꯁꯃꯤ, ꯑꯇꯣꯝꯕꯗꯨꯅ ꯒꯣꯄꯥꯜ ꯀ꯭ꯔꯤꯁꯅ꯫ ꯍꯧꯖꯤꯛ ꯂꯥꯏꯔꯤꯛ ꯂꯥꯏꯁꯨꯁꯦ ꯁꯨꯝ ꯑꯇꯣꯝꯕꯗꯨ ꯈꯛꯇ ꯉꯥꯏꯍꯧꯔꯦ ꯇꯧꯍꯧꯔꯤꯁꯦ, ꯑꯅꯤꯃ ꯃꯌꯨꯝ ꯄꯥꯟꯈ꯭ꯔꯦ꯫ ꯑꯗꯨꯗꯨꯒ ꯍꯧꯖꯤꯛꯁꯦ ꯑꯩ ꯀ꯭ꯋꯥꯏꯊꯦꯜ ꯃꯌꯥꯏꯀꯣꯏꯕꯤꯗ ꯂꯩꯔꯦ, ꯍꯥꯏꯗꯤ ꯑꯩꯒꯤ ꯁꯤꯟꯐꯝꯁꯤꯅ ꯌꯨꯝꯗꯒꯤ ꯂꯥꯞꯊꯣꯛ ꯂꯥꯞꯁꯤꯟꯗꯣ ꯈꯤꯇꯪ ꯂꯥꯞꯅꯕ ꯖꯒꯥ ꯑꯣꯏꯕꯅꯤꯅ ꯍꯧꯖꯤꯛ ꯍꯧꯖꯤꯛ ꯑꯗꯨꯃꯥꯏꯅ ꯇꯧꯔ ꯂꯩꯔꯤ꯫ ꯑꯗꯨꯒ ꯑꯩ ꯂꯥꯏꯔꯤꯛ ꯇꯝꯃꯛꯄꯁꯦ ꯑꯩꯈꯣꯏꯒꯤ ꯄ꯭ꯔꯥꯏꯚꯦꯠ ꯁ꯭ꯀꯨꯜꯗ ꯍꯥꯟꯅ ꯒ꯭ꯔꯥꯁ ꯔꯨꯠꯁꯦ, ꯑꯗꯨ ꯐꯥꯎꯟꯗꯦꯁꯟꯗꯨ ꯑꯗꯨꯗ ꯇꯧꯔꯛꯑꯦ꯫ ꯑꯗꯨꯒ ꯑꯩꯈꯣꯏꯒꯤ ꯃꯣꯗꯦꯜ ꯁ꯭ꯀꯨꯜꯗ ꯑꯩ 10 ꯐꯥꯎ ꯂꯣꯏꯔꯦ꯫ ꯑꯗꯨꯒ ꯃꯈꯥ ꯇꯥꯕꯗꯤ ꯑꯩꯈꯣꯏꯒꯤ ꯕꯤꯁꯅꯨꯄꯨꯔꯒꯤ CIꯗ ꯂꯣꯏꯁꯤꯟꯈ꯭ꯔꯦ꯫ ꯑꯗꯣ ꯑꯩ ꯒ꯭ꯔꯦꯖꯨꯑꯦꯁꯟ ꯐꯥꯎꯗꯤ ꯂꯣꯏꯍꯧꯗ꯭ꯔꯦ, ꯍꯥꯏꯗꯤ ꯑꯩꯅ ꯆꯠꯂꯤꯕ ꯂꯝꯕꯤꯁꯤꯅ ꯍꯦꯟꯅ ꯄꯥꯝꯃꯒ ꯑꯣꯏꯈꯤꯕ ꯑꯃ ꯑꯣꯏꯕꯅꯤꯅ ꯑꯗꯨꯃꯥꯏꯅꯗꯤ ꯑꯣꯏꯈ꯭ꯔꯦ꯫ ꯍꯧꯖꯤꯛ ꯐꯥꯎꯕꯗ ꯁꯤꯒꯤ ꯃꯦꯀꯞꯀꯤ ꯖꯔꯅꯤꯁꯤꯗ ꯂꯥꯛꯏꯕ, ꯑꯗꯒꯤ ꯗꯤꯔꯦꯛꯁꯟ ꯄꯤꯕꯤꯔꯛꯏꯕ, ꯑꯗꯨꯗꯒꯤ ꯂꯤꯔꯤꯛꯁꯀ ꯏꯔꯛꯏꯕ ꯃꯌꯥꯝꯁꯦ, ꯉꯁꯥꯏ ꯃꯃꯥꯡꯗꯕꯨꯗꯤ ꯈꯔꯕꯨꯗꯤ ꯄꯟꯕꯤꯈ꯭ꯔꯦꯀꯣ꯫ ꯁꯤꯁꯦ ꯑꯣꯖꯥ ꯅꯥꯏꯗ꯭ꯔꯒꯗꯤ ꯃꯥꯏ ꯄꯥꯛꯅ ꯍꯧꯖꯤꯛ ꯐꯥꯎꯕ ꯆꯪꯂꯛꯏꯕꯁꯦ ꯆꯪꯂꯛꯑꯝꯃꯣꯏ ꯍꯥꯏꯅꯁꯨ ꯈꯟꯖꯩꯀꯣ꯫ ꯑꯗꯣ ꯀꯔꯝ ꯀꯔꯝꯕ ꯑꯣꯖꯥꯁꯤꯡꯗ ꯇꯝꯕꯤꯔꯛꯄꯒꯦ ꯍꯥꯏꯕꯅꯆꯤꯡꯕꯗꯣ ꯊꯝꯕꯤꯌꯨ꯫ ꯊꯕꯛ ꯑꯃꯗ ꯍꯤꯔꯝ ꯈꯨꯗꯤꯡꯃꯛꯇ ꯑꯦꯅꯤ ꯑꯣꯖꯥ ꯌꯥꯎꯗꯅ ꯊꯕꯛ ꯇꯧꯍꯟꯅꯤꯡꯗꯦ꯫ ꯍꯧꯖꯤꯛꯇꯤ ꯌꯨꯇ꯭ꯌꯨꯕ ꯊꯣꯔꯛꯄꯗꯒꯤ ꯑꯉꯥꯡꯁꯤꯡ ꯃꯣꯏꯅ ꯍꯥꯏ, "ꯅꯪ ꯃꯦꯀꯞ ꯀꯥꯏ ꯇꯝ?" "ꯑꯩ ꯌꯨꯇ꯭ꯌꯨꯕꯇ ꯇꯝꯃꯦ" ꯍꯥꯏꯕꯗꯣ ꯑꯩ ꯌꯥꯖꯅꯤꯡꯗꯦ꯫ ꯍꯥꯏꯗꯤ ꯕꯦꯁꯤꯛ ꯅꯣꯂꯦꯖ ꯍꯥꯏꯕ ꯑꯃ ꯂꯩꯕꯅꯤꯅ꯫ ꯑꯩꯒꯤ ꯍꯧꯔꯛꯄꯗꯗꯤ ꯑꯩꯁꯦ ꯃꯦꯀꯞꯀꯤ ꯂꯥꯏꯟꯗ ꯑꯩꯒꯤ ꯂꯩꯀꯥꯏꯒꯤ ꯑꯩꯈꯣꯏ ꯏꯆꯦ ꯑꯃ ꯂꯩ, ꯆꯦ ꯔꯦꯁꯃꯤ, ꯃꯍꯥꯛ ꯌꯨꯝ ꯄꯥꯟꯈ꯭ꯔꯦ, ꯌꯥꯝ ꯅꯨꯡꯁꯤꯕ ꯏꯆꯦꯅꯤ, ꯌꯥꯝ ꯋꯥꯅ ꯍꯣꯠꯅꯕꯤꯔꯦ꯫ ꯑꯩꯁꯦ ꯇ꯭ꯌꯨꯁꯟ ꯇꯝꯕꯒꯤ ꯇꯥꯏꯞꯇ ꯑꯩꯈꯣꯏ ꯅꯦꯅꯦꯅꯒ ꯊꯤꯟꯕ ꯆꯠꯄꯤꯕ, ꯉꯥꯏꯕꯤꯔ ꯂꯧꯕ ꯂꯥꯛꯄ ꯑꯗꯨꯃꯥꯏꯅ ꯑꯣꯏ꯫ ꯑꯗꯨꯒ ꯑꯆꯧꯕ ꯂꯥꯏꯁ꯭ꯔꯝ, ꯗꯥ ꯑꯆꯧꯕ, ꯀꯦꯔꯦꯛꯇꯔ ꯃꯦꯀꯞ ꯃꯥꯅ ꯇꯝꯕꯤꯌꯦ꯫ ꯃꯦꯀꯞꯀꯤꯗ ꯑꯩꯒꯤ ꯑꯣꯖꯥꯁꯤꯡꯗꯨ ꯂꯩꯖꯈ꯭ꯔꯦ꯫ ꯇꯣꯡꯈꯥꯏꯕ ꯑꯣꯖꯥ ꯑꯃꯨꯛ ꯍꯥꯏꯖꯔꯕꯗ ꯂꯤꯔꯤꯛꯁꯀ ꯏꯔꯤꯕ ꯈꯣꯠꯂꯤꯁꯤꯡꯁꯤꯗꯤ ꯑꯩꯒꯤ ꯀꯀꯥꯅ ꯇꯝꯕꯤꯕ ꯑꯣꯏ꯫ ꯑꯗꯨꯒ ꯂꯩꯔꯤꯕ ꯏꯊꯛ ꯊꯣꯡꯕ ꯈꯨꯗꯤꯡꯃꯛ ꯑꯩ ꯑꯣꯖꯥꯅ ꯂꯧꯖꯩ꯫ ꯑꯗꯨꯒ ꯑꯩ ꯈꯪꯗꯕ ꯄꯨꯝꯅꯃꯛ ꯃꯣꯏꯗ ꯁꯨꯝ ꯇꯥꯟꯅ ꯇꯥꯟꯅꯒ ꯁꯨꯝ ꯍꯪꯉꯤ, ꯀꯀꯥꯅ ꯁꯪꯗꯕ ꯌꯥꯎ ꯇꯥꯔꯒꯁꯨ꯫ ꯍꯧꯖꯤꯛ ꯐꯥꯎꯕꯗ ꯁꯨꯇꯤꯡ ꯀꯌꯥ ꯑꯃꯁꯨ ꯆꯠꯄꯤꯔꯝꯃꯒꯅꯤꯅ ꯈꯟꯖꯩꯌꯦꯕꯀꯣ꯫ ꯑꯗꯣ ꯁꯨꯇꯤꯡꯒ ꯆꯠꯄ ꯃꯇꯝꯁꯦ, ꯁꯤꯁꯤꯗ ꯑꯋꯥꯕ ꯃꯌꯥꯝ ꯑꯃꯁꯨ ꯂꯣꯏꯅꯃꯛ ꯊꯦꯡꯅꯔꯤꯅꯦꯕ, ꯑꯗꯩ ꯅꯨꯡꯉꯥꯏꯕ ꯀꯌꯥ ꯑꯃꯁꯨ ꯊꯦꯡꯅꯔꯤꯅꯦꯕꯀꯣ꯫ ꯁꯤꯁꯤꯗ ꯄꯨꯟꯁꯤꯗ ꯀꯥꯎꯕ ꯉꯝꯂꯔꯣꯏꯗꯕ ꯑꯋꯥꯕ ꯑꯃꯒ ꯅꯨꯡꯉꯥꯏꯕ ꯑꯃꯒ ꯃꯌꯥꯝꯗ ꯁꯦꯌꯔ ꯇꯧꯕꯤꯔꯝꯃꯣ꯫ ꯁꯦ ꯌꯥꯝ ꯅꯨꯡꯁꯤꯌꯦ, ꯅꯨꯡꯁꯤꯌꯦꯗꯤ ꯑꯩꯈꯣꯏꯅ ꯐꯤꯂꯝꯁꯦ ꯁꯨꯇꯤꯡ ꯏꯟꯅꯕꯁꯦ ꯌꯥꯝ ꯄꯥꯝꯃꯛꯑꯦ ꯄꯤꯛꯏꯉꯩꯗ꯫ ꯑꯗꯨꯒ ꯑꯩꯈꯣꯏꯒꯤ ꯏꯃꯨꯡꯗ ꯑꯩꯈꯣꯏ ꯀꯀꯥꯅ ꯖꯒꯣꯏ ꯁꯥꯕꯤ ꯑꯃꯅ ꯍꯥꯏꯅ ꯐꯤꯂꯝ ꯑꯃ ꯇꯧꯏ, ꯆꯦ ꯃꯌꯥ, ꯆꯦ ꯕꯤꯅꯤꯇꯥ ꯍꯣꯏ, ꯑꯗ ꯃꯣꯏꯁꯦ ꯇꯧꯕꯅ ꯑꯩꯈꯣꯏꯗꯒ ꯂꯩꯕ꯫ ꯄꯤꯛꯏꯉꯩꯗ ꯑꯗꯨꯃꯥꯏꯅ ꯀꯀꯥꯒꯤ ꯃꯅꯤꯡ ꯁꯨꯇꯤꯡ ꯏꯟꯅꯕ, ꯖꯒꯣꯏ ꯁꯥꯕꯤ ꯑꯃꯅ ꯍꯥꯏꯕ ꯐꯤꯂꯝ, ꯑꯗꯩꯗꯤ ꯅꯨꯡꯁꯤꯕꯅ ꯌꯦꯛꯅꯍꯜꯂꯦꯁꯤꯡ, ꯗꯥ ꯖꯦꯅꯤ ꯍꯣꯏ ꯃꯅꯥꯛꯇ ꯊꯦꯡꯅꯕ ꯐꯪꯕ, ꯑꯗꯨ ꯌꯥꯝ ꯅꯨꯡꯉꯥꯏꯕ ꯃꯤꯀꯨꯞ ꯑꯣꯏꯈꯤ ꯍꯧꯔꯛꯄꯒꯤ꯫ ꯑꯗꯣ ꯑꯋꯥꯕꯗꯤ ꯍꯟꯗꯛ ꯌꯥꯝꯅ ꯀꯨꯏꯗꯕꯤꯗ ꯑꯩ ꯏꯅꯥꯎꯄꯥ ꯁꯨꯔ, ꯃꯥꯁꯦ ꯏꯁꯩ ꯁꯛꯄ ꯑꯃꯅꯦ, ꯁꯦꯛꯃꯥꯏꯖꯤꯡꯗꯒꯤꯅꯦ꯫ ꯃꯣꯏꯒꯤ ꯏꯁꯩ ꯑꯃ ꯅꯝꯈꯤ꯫ ꯅꯝꯕꯁꯦ ꯑꯥꯔꯇꯤꯁ ꯌꯥꯝꯁꯤꯜꯂꯛꯄ, ꯑꯗꯩꯗꯤ ꯏꯊꯟꯗꯅ ꯀꯦꯁꯤꯜꯂꯛꯄꯒꯤ ꯋꯥꯔꯛꯄ, ꯃꯤ ꯌꯥꯝꯁꯤꯜꯂꯛꯄꯅ ꯃꯤ 20, 30, 40 ꯑꯗꯨꯃꯥꯏꯅ ꯀꯦꯕ ꯅꯣꯡꯃ ꯑꯃ ꯌꯥꯎꯈ꯭ꯔꯦ꯫ ꯑꯇꯩ ꯃꯇꯝꯗꯗꯤ ꯑꯩꯒꯤ ꯂꯩꯔꯤꯕ ꯑꯉꯥꯡꯁꯤꯡꯅ ꯂꯣꯏ ꯃꯇꯦꯡ ꯄꯥꯡꯕꯤ, ꯏꯃꯥꯟꯅꯕꯤꯁꯤꯡꯅ꯫ ꯑꯗꯨꯒꯤ ꯅꯨꯃꯤꯠꯇꯨꯃꯈꯛꯇꯗꯤ ꯑꯩ ꯀꯥꯎꯕ ꯉꯝꯗꯕꯤꯗ ꯁꯨꯝ ꯂꯩꯔꯅꯦꯅ ꯈꯜꯂꯤ꯫ ꯑꯁꯤꯅ ꯅꯨꯡꯉꯥꯏꯇꯕꯗꯤ ꯅꯠꯇꯕ, ꯅꯨꯡꯉꯥꯏꯔꯒ ꯋꯥꯈꯤꯕꯗꯣ ꯑꯗꯨꯅꯦꯅ ꯑꯩ ꯊꯝꯖꯔꯒꯦ꯫ ꯑꯋꯥ ꯅꯨꯡꯉꯥꯏ ꯀꯌꯥ ꯑꯃꯁꯨ ꯄꯥꯎꯗꯝꯕꯤꯔꯤ꯫ ꯑꯗꯣ ꯃꯈꯥ ꯇꯥꯔꯛꯄꯁꯤꯗ ꯅꯨꯄꯤ ꯃꯥꯟꯕꯤꯁꯤꯡ ꯃꯌꯥꯝ ꯑꯃ ꯂꯩꯔꯤꯗꯅ, ꯁꯤꯁꯦ ꯄꯥꯔꯂꯔ ꯇꯧꯕ, ꯃꯦꯀꯞ ꯇꯧꯕ, ꯁꯤꯒꯤ ꯂꯥꯏꯟꯁꯤꯗ ꯑꯅꯝꯕꯅ ꯆꯪꯕ ꯑꯣꯏꯅ ꯎꯖꯩꯌꯦꯕꯀꯣ꯫ ꯑꯗꯣ ꯏꯁꯥꯃꯛꯁꯨ ꯇ꯭ꯔꯥꯟꯁꯖꯦꯟꯗꯔ ꯑꯃ ꯑꯣꯏꯅ ꯁꯤꯒꯤ ꯂꯝꯁꯤꯗ ꯆꯪꯉꯤꯕ ꯃꯌꯥꯝꯁꯦ, ꯁꯤꯁꯦ ꯃꯦꯀꯞꯀꯤ ꯂꯝꯁꯤꯗ ꯈꯛꯇꯪ ꯅꯠꯇꯕꯤꯗ ꯑꯇꯣꯞꯄ ꯂꯝꯗꯒꯗꯤ ꯆꯪꯍꯟꯅꯤꯡꯕ ꯂꯩꯕ꯭ꯔꯥ? ꯑꯌꯥꯝꯕꯅ ꯆꯪꯉꯦ ꯍꯥꯏꯕꯒꯤ ꯋꯥꯅꯤ, ꯈꯔ ꯃꯈꯩꯗꯤ ꯁꯤꯗ ꯆꯪꯗꯕꯁꯨ ꯂꯩꯔꯤ꯫ ꯑꯗꯣ ꯀꯔꯤ ꯀꯔꯤ ꯂꯥꯏꯟꯗꯒꯗꯤ ꯏꯁꯥꯅ ꯆꯪꯍꯟꯅꯤꯡꯕꯒ ꯂꯩꯕꯒꯦ? ꯃꯌꯥꯝ ꯂꯩꯌꯦ꯫ IASꯀꯨꯝꯕ ꯑꯣꯏꯁꯤꯜꯂꯛꯄ, ꯑꯗꯩꯗꯤ ꯀꯩꯗꯧꯕꯒꯤ ꯏꯟꯁꯄꯦꯛꯇꯔ, ꯄꯨꯂꯤꯁ ꯅꯨꯡꯂꯤꯁ ꯑꯣꯏꯕ ꯌꯥꯔꯣꯏꯗꯣꯏꯅꯣ? ꯑꯗꯨꯃꯥꯏꯅ ꯇꯤꯡꯊꯣꯛꯄ ꯊꯕꯛꯁꯨ ꯇꯧꯍꯟꯖꯅꯤꯡꯉꯦ꯫ ꯑꯗꯨꯒ ꯂꯩꯇꯕ ꯅꯠꯇꯦ, ꯑꯩꯒꯤ ꯏꯃꯥꯟꯅꯕꯤ ꯕꯤꯌꯣꯟꯁꯤ ꯀꯥꯏꯅ ꯃꯣꯏ ꯗꯣꯛꯇꯔ ꯑꯣꯏꯔꯤ, ꯑꯗꯩꯗꯤ ꯃꯌꯥꯝ ꯂꯩꯔꯤ, ꯔꯣꯀꯤ ꯀꯥꯏꯅ ꯃꯦꯅꯔꯁꯇ ꯃꯣꯏ ꯑꯇꯣꯞ ꯑꯇꯣꯞꯄ ꯍꯤꯔꯝ ꯈꯨꯗꯤꯡꯃꯛꯇ꯫ ꯑꯗꯣ ꯍꯧꯖꯤꯛꯀꯥꯟꯗꯤ ꯑꯩꯈꯣꯏꯒꯤ ꯇ꯭ꯔꯥꯟꯁ ꯏꯆꯤꯟ ꯏꯅꯥꯎꯁꯤꯡꯁꯦ ꯑꯩ ꯇ꯭ꯔꯥꯟꯁ ꯑꯣꯏꯔꯗꯤ ꯃꯦꯀꯞ ꯇꯧꯗ ꯌꯥꯗꯦ, ꯄꯥꯔꯂꯔ ꯇꯧꯗ ꯌꯥꯗꯦ ꯍꯥꯏꯕꯒꯤ ꯀꯣꯛ ꯑꯃꯗ ꯏꯆꯨ ꯆꯨꯅꯕ ꯑꯗꯨꯃꯥꯏꯅ ꯇꯧꯋꯦ꯫ ꯍꯥꯏꯗꯤ ꯁꯦꯟꯗꯥꯟ ꯂꯝꯕꯤ ꯑꯃ ꯑꯣꯏꯅ ꯎꯕꯗꯣ꯫ ꯃꯁꯤ ꯑꯩꯒꯤ ꯑꯣꯏꯅꯗꯤ ꯁꯦꯟꯗꯥꯟ ꯂꯝꯕꯤ ꯅꯠꯇꯦ ꯍꯥꯏꯖꯅꯤꯡꯉꯤ꯫ ꯄꯥꯝꯖꯕ, ꯑꯩꯈꯣꯏꯗꯤ ꯄꯩꯁꯥꯗ ꯃꯟꯇꯤꯛꯅꯅ ꯆꯠꯄ ꯑꯥꯔꯇꯤꯁ ꯑꯣꯏꯖꯗꯦꯕ꯫ ꯏꯁꯥꯅ ꯄꯥꯝꯖꯅ ꯇꯧꯔꯤꯕ ꯊꯕꯛꯇꯨꯗ ꯃꯥꯏꯄꯨꯅꯅ ꯆꯠꯄ ꯋꯥꯅꯤ꯫ ꯑꯗꯨꯗꯨꯅ ꯍꯧꯒꯠꯂꯛꯏꯕ ꯑꯉꯥꯡꯁꯤꯡꯗꯤ ꯂꯥꯏꯔꯤꯛ ꯌꯥꯝ ꯐꯍꯟꯅꯤꯡꯉꯤ꯫ ꯖꯁ ꯃꯦꯀꯞ ꯈꯛꯇꯅ ꯑꯣꯏꯕ ꯌꯥꯕ ꯄꯣꯠ ꯅꯠꯇꯦ꯫ ꯍꯥꯏꯗꯤ ꯁꯤꯖꯟ ꯅꯥꯏꯕ ꯄꯣꯠꯅꯤ꯫ ꯑꯗꯨꯅ ꯍꯤꯔꯝ ꯈꯨꯗꯤꯡꯃꯛꯇ ꯃꯤꯀꯣꯛ ꯊꯣꯡꯕ, ꯑꯇꯣꯞ ꯑꯇꯣꯞꯄ ꯑꯣꯏꯕ ꯌꯥꯕ ꯑꯣꯐꯤꯁꯥꯔꯁꯤꯡ ꯂꯩꯔꯤꯕ ꯃꯌꯥꯝꯁꯤꯡꯁꯦ, ꯑꯗꯨ ꯑꯦꯛꯖꯥꯝ ꯃꯈꯟ ꯃꯈꯟ ꯊꯥꯕ, ꯑꯗꯨ ꯇꯉꯥꯏ ꯐꯗꯅ ꯀꯟꯚꯔꯁꯦꯁꯟ ꯁ꯭ꯀꯤꯜ ꯈꯔꯗꯤ ꯈꯪꯍꯟꯅꯤꯡꯉꯤ, ꯂꯣꯜꯂꯤ꯫ ꯑꯗꯨꯗꯨꯒ ꯌꯥꯝꯅ ꯃꯣꯏꯗ 12 ꯐꯥꯎꯗꯤ ꯇꯝꯍꯟꯅꯤꯡꯉꯤ꯫ ꯑꯗꯨ ꯃꯇꯨꯡꯗ ꯃꯥ ꯃꯦꯀꯞꯄꯨ ꯇꯧꯒꯦꯔꯥ, ꯑꯃꯕꯨ ꯇꯧꯒꯦꯔꯥ, ꯑꯗꯨꯒꯨꯝꯕꯁꯤꯡꯗꯣ ꯑꯩꯒꯤ ꯃꯣꯠ ꯑꯣꯏꯅꯗꯤ ꯑꯗꯨꯃꯥꯏꯅ ꯂꯩꯖꯩ꯫ ꯍꯥꯏꯔꯤꯕꯁꯤꯡꯁꯦ ꯇꯧꯅꯅꯕ ꯍꯣꯠꯅꯔꯛꯄ ꯀꯥꯟꯗ ꯑꯩꯈꯣꯏꯒꯤ ꯃꯃꯥ ꯃꯄꯥ ꯑꯣꯏꯕꯁꯤꯡꯒꯤ ꯑꯆꯧꯕ ꯊꯧꯗꯥꯡ ꯑꯃꯁꯨ ꯂꯩꯕ꯭ꯔꯥ ꯍꯥꯏꯅ ꯈꯟꯖꯩ꯫ ꯃꯁꯤꯗ ꯀꯅꯥꯒꯨꯝꯕ ꯈꯔꯗꯤ "ꯑꯩꯒꯤ ꯏꯆꯥꯁꯦ ꯅꯨꯄꯤ ꯃꯥꯟꯕꯤ ꯑꯣꯏꯔꯦ, ꯑꯗꯨꯅ ꯏꯟꯊꯣꯛꯑꯒ ꯊꯝꯈ꯭ꯔꯒꯦ" ꯀꯥ ꯍꯥꯏꯕ ꯃꯌꯥꯝ ꯑꯃꯁꯨ ꯊꯥꯏꯅꯗꯒꯤ ꯍꯧꯅ ꯁꯤꯒꯨꯝꯕ ꯀꯜꯆꯔꯁꯦ ꯆꯠꯅꯕ ꯑꯃ ꯎꯔꯤ꯫ ꯑꯗꯣ ꯍꯧꯖꯤꯛꯇꯤ ꯈꯔ ꯃꯈꯩꯗꯤ ꯐꯔꯕ꯭ꯔꯥ ꯍꯥꯏꯅꯗꯤ ꯈꯟꯖꯩ꯫ ꯑꯗꯣ ꯃꯃꯥ ꯃꯄꯥ ꯑꯣꯏꯕꯁꯤꯡꯁꯤꯗ ꯀꯔꯤ ꯀꯔꯤꯒꯗꯤ ꯍꯥꯏꯕꯤꯅꯤꯡꯕꯒꯗꯤ ꯂꯩ? ꯑꯗꯨꯅꯤ, ꯑꯩꯈꯣꯏꯅ ꯄꯤꯛꯏꯉꯩ ꯃꯇꯝꯗ ꯁ꯭ꯀꯨꯜ ꯀꯥꯕꯗ ꯐꯥꯎꯕ ꯏꯃꯥꯟꯅꯕꯁꯤꯡ ꯃꯔꯛꯇ ꯐꯝꯕ ꯏꯀꯥꯏꯔꯛꯄ, ꯏꯊꯟꯗꯒ ꯐꯝꯕ ꯃꯇꯝꯗꯣ ꯑꯩ ꯁꯝ ꯈꯥꯛꯄꯤ ꯈꯣꯠꯄꯤꯁꯨ ꯅꯠꯇꯕꯅꯤꯅ, ꯑꯗꯣ ꯑꯩꯒꯤ ꯃꯑꯣꯡ ꯃꯇꯧꯗꯨꯗꯤ ꯏꯃꯥꯟꯅꯕꯁꯤꯡ ꯈꯪꯕꯩ ꯈꯤꯇꯪ ꯅꯦꯒ꯭ꯂꯦꯛ ꯇꯧꯕ ꯈꯣꯠꯄ ꯂꯩ꯫ ꯑꯗꯨ ꯌꯥꯝꯅ ꯋꯥꯅ ꯊꯦꯡꯅꯔꯦ꯫ ꯑꯗꯣ ꯍꯧꯖꯤꯛ ꯃꯇꯝꯗꯗꯤ ꯀꯥ ꯍꯦꯟꯅ ꯎꯗ꯭ꯔꯦ꯫ ꯍꯥꯏꯗꯤ ꯃꯣꯏ ꯁꯝ ꯈꯥꯛꯑꯒ ꯁꯨꯝ ꯐꯖꯅ ꯃꯦꯀꯞ ꯇꯧꯖꯔꯒ ꯃꯁꯥ ꯅꯥꯟꯅ ꯀꯣꯂꯦꯖ ꯆꯠꯄ, ꯁ꯭ꯀꯨꯜ ꯆꯠꯄ ꯎꯏ꯫ ꯑꯗꯨꯒ ꯄꯦꯔꯦꯟꯁꯁꯤꯡꯗ ꯃꯔꯨꯑꯣꯏꯅ ꯍꯥꯏꯖꯅꯤꯡꯕꯗꯤ, ꯑꯩꯒꯤ ꯏꯆꯥꯁꯦ ꯅꯨꯄꯤ ꯁꯥꯕꯤ ꯑꯣꯏꯅ ꯄꯣꯛꯂꯛꯄꯁꯦ ꯃꯣꯏꯅ ꯄꯣꯛꯄꯤꯔꯛꯄꯅꯤꯅ, ꯑꯗꯨꯝ ꯃꯣꯏꯅ ꯅꯨꯡꯁꯤꯐꯝ ꯊꯣꯛꯑꯦ꯫ ꯑꯩꯈꯣꯏꯁꯨ ꯃꯤꯑꯣꯏꯕ ꯀꯧꯕꯅꯤ꯫ ꯑꯗꯨ ꯏꯟꯊꯣꯛꯄꯤꯗꯕ꯫ ꯃꯆꯥꯁꯤꯡꯗ ꯃꯤꯠꯌꯦꯡ ꯃꯥꯟꯅꯅ ꯊꯝꯃꯛꯇꯕꯁꯨ ꯎꯕ ꯌꯥꯎꯏ꯫ ꯍꯥꯏꯗꯤ ꯃꯥ ꯇ꯭ꯔꯥꯟꯁꯅꯤ, ꯑꯗꯨꯗꯤ ꯃꯥ ꯅꯨꯄꯤ ꯁꯥꯕꯤ, ꯃꯥꯅ ꯑꯗꯨꯗꯨ ꯍꯥꯏꯕ ꯀꯣꯛꯁꯦ ꯇꯧꯕꯤꯗꯕ꯫ ꯃꯈꯣꯏꯅ ꯄꯣꯛꯄꯤꯕꯅꯤꯅ ꯑꯩꯈꯣꯏꯁꯨ ꯃꯈꯣꯏꯒꯤ ꯃꯆꯥ ꯑꯣꯏꯕꯅꯤꯅ ꯌꯥꯝꯅ ꯂꯨꯅ ꯇꯧꯍꯟꯅꯤꯡꯉꯤ꯫ ꯑꯇꯣꯞꯄ ꯏꯆꯤꯟ ꯏꯅꯥꯎꯁꯤꯡꯗꯤ ꯌꯦꯡꯉꯤꯕ ꯃꯤꯠꯌꯦꯡ ꯑꯗꯨꯃꯥꯏꯅ, ꯍꯥꯏꯗꯤ ꯍꯧꯔꯛꯏꯕ ꯑꯉꯥꯡꯁꯤꯡꯗꯁꯨ ꯃꯣꯏ ꯃꯣꯏꯒꯤ ꯑꯄꯥꯝꯕ ꯂꯥꯏꯟꯗ ꯃꯃꯥ ꯃꯄꯥ ꯑꯣꯏꯕꯁꯤꯡꯅ ꯇꯧꯍꯟꯖꯅꯤꯡꯉꯦꯅ ꯍꯥꯏꯖꯅꯤꯡꯉꯤ꯫ ꯑꯌꯥꯝꯕꯅ ꯑꯩꯈꯣꯏ ꯃꯅꯤꯄꯨꯔꯒꯤ ꯃꯦꯀꯞ ꯑꯥꯔꯇꯤꯁꯁꯤꯡꯁꯦ ꯈꯔ ꯃꯈꯩꯗꯤ ꯅꯦꯁꯅꯦꯜ ꯂꯦꯚꯦꯜꯗ ꯍꯥꯏꯖꯕ ꯇꯥꯔꯦ, ꯑꯗꯨꯝ ꯃꯦꯀꯞ ꯇꯧꯕ, ꯑꯗꯒꯤ ꯏꯟꯇꯔꯅꯦꯁꯅꯦꯜ ꯂꯦꯚꯦꯜꯗ ꯃꯦꯀꯞ ꯇꯧꯕ ꯀꯌꯥ ꯑꯃꯁꯨ ꯍꯧꯖꯤꯛꯇꯤ ꯎꯖꯔꯦ꯫ ꯑꯗꯣ ꯊꯥꯏꯅꯉꯩꯒꯤ ꯃꯇꯝꯒ ꯍꯧꯖꯤꯛꯀꯤ ꯃꯇꯝꯒꯗꯤ ꯈꯔ ꯃꯈꯩꯗꯤ ꯈꯦꯠꯅꯕ ꯈꯔꯁꯨ ꯑꯗꯨꯝ ꯎꯖꯔꯦꯀꯣ꯫ ꯑꯗꯨꯕꯨ ꯍꯥꯏꯔꯤꯕ ꯑꯅꯧꯕ ꯊꯣꯛꯂꯛꯏꯕ ꯃꯦꯀꯞ ꯑꯥꯔꯇꯤꯁꯁꯤꯡꯁꯤꯅ ꯅꯦꯁꯅꯦꯜ ꯅꯦꯁꯅꯦꯜ ꯂꯦꯚꯦꯜ ꯑꯃꯗꯤ ꯏꯟꯇꯔꯅꯦꯁꯅꯦꯜ ꯂꯦꯚꯦꯜꯗ ꯃꯦꯀꯞ ꯑꯥꯔꯇꯤꯁ ꯑꯃ ꯑꯣꯏꯅ ꯆꯠꯀꯦ ꯍꯥꯏꯕ ꯇꯥꯔꯒꯗꯤ ꯀꯔꯤ ꯀꯔꯤ ꯇꯧꯕ ꯃꯊꯧ ꯇꯥꯏ ꯑꯃꯗꯤ ꯀꯃꯥꯏꯅ ꯇꯧꯒꯅꯤ ꯍꯥꯏꯕ ꯃꯇꯥꯡꯗꯣ ꯃꯗꯨꯗꯁꯨ ꯈꯤꯇꯪ ꯊꯝꯕꯤꯌꯨ꯫ ꯉꯁꯥꯏ ꯍꯥꯏꯖꯈꯤꯕꯗ, ꯈ꯭ꯋꯥꯏꯗꯒꯤ ꯇ꯭ꯔꯥꯟꯁ ꯑꯩꯈꯣꯏꯗꯗꯤ ꯀꯟꯚꯔꯁꯦꯁꯟ ꯁ꯭ꯀꯤꯜꯁꯦ, ꯇ꯭ꯔꯥꯟꯁ ꯈꯛꯇꯩ ꯅꯠꯇꯕ, ꯑꯁꯤ ꯌꯥꯝꯅ ꯃꯔꯨ ꯑꯣꯏ ꯃꯦꯀꯞ ꯑꯥꯔꯇꯤꯁꯇ꯫ ꯑꯩꯈꯣꯏꯅ ꯃꯄꯥꯟ ꯊꯣꯛꯑꯒ ꯑꯩꯈꯣꯏꯒꯤ ꯃꯅꯤꯄꯨꯔꯁꯤꯗꯒꯤ ꯋꯥꯡꯕ ꯍꯦꯛ ꯂꯥꯟꯈꯤꯕ ꯃꯇꯝꯗ ꯍꯤꯟꯗꯤ ꯅꯠꯇ꯭ꯔꯒ ꯏꯪꯂꯤꯁꯇ ꯋꯥꯔꯤ ꯁꯥꯟꯅꯩꯕ꯫ ꯑꯗꯨ ꯅꯠꯇ꯭ꯔꯒꯁꯨ ꯍꯤꯟꯗꯤ ꯈꯪꯗꯕ ꯖꯒꯥ, ꯕꯦꯡꯒꯣꯂꯤ ꯈꯔ ꯂꯩ, ꯃꯣꯏꯗꯁꯨ ꯌꯥꯝꯗ꯭ꯔꯕ ꯂꯣꯟ ꯈꯔꯗꯤ ꯈꯪꯍꯟꯅꯤꯡꯉꯦ꯫ ꯑꯗꯨꯗꯨꯒ ꯑꯩꯈꯣꯏꯁꯦ ꯀꯃꯥꯏꯅ ꯑꯁꯤꯗ ꯈꯛꯇꯪ ꯂꯩꯔꯣꯏꯗꯒꯦ ꯍꯥꯏꯕ ꯃꯇꯝꯗ, ꯅꯦꯁꯅꯦꯜꯒꯤ ꯊꯥꯛꯇ, ꯏꯟꯇꯔꯅꯦꯁꯅꯦꯜꯒꯤ ꯊꯥꯛꯇ ꯇꯧꯔꯤꯕ ꯁꯣꯒꯨꯝꯕꯗ ꯍꯦꯛ ꯌꯥꯎꯅꯕ ꯍꯣꯠꯅꯕ꯫ ꯑꯗꯩꯗꯤ ꯀꯂꯔꯁ ꯇꯤꯚꯤꯒꯤꯒ ꯁꯨꯝ ꯑꯣꯐꯔ ꯍꯥꯟꯅ ꯂꯥꯛꯈꯤ, ꯑꯗꯣ ꯑꯩꯒꯤꯁꯨ ꯂꯥꯛꯈꯤ꯫ ꯑꯗꯨ ꯃꯇꯝꯗꯨꯗ ꯑꯩꯗꯣ ꯌꯨꯝꯒꯤ ꯄ꯭ꯔꯣꯕ꯭ꯂꯦꯝ ꯈꯔ ꯂꯩꯕ ꯆꯠꯄ ꯐꯪꯍꯧꯗ꯭ꯔꯦ꯫ ꯏꯟꯇꯔꯚ꯭ꯌꯨ ꯇꯧꯔ ꯈꯜꯂꯤ ꯃꯣꯏꯒꯤꯅꯦ ꯑꯌꯥꯝꯕ ꯃꯦꯀꯞ ꯑꯥꯔꯇꯤꯁꯁꯤꯡꯁꯦ꯫ ꯂꯦꯛꯃꯤꯒꯤꯗ, ꯑꯗꯨꯒꯤꯗꯨꯗ, ꯃꯦꯛꯀꯤꯗ ꯀꯩꯀꯩ ꯇꯧꯕꯁꯦ꯫ ꯑꯗꯨꯃꯥꯏꯅ ꯈꯔ ꯌꯥꯎꯍꯟꯅꯤꯡꯉꯤ꯫ ꯍꯧꯖꯤꯛꯄꯨꯗꯤ ꯑꯣꯏꯕ ꯃꯌꯥꯝ ꯂꯩꯈ꯭ꯔꯦ ꯏꯃꯥꯟꯅꯕꯤ ꯈꯔꯁꯨ ꯃꯄꯥꯟ ꯂꯝ ꯁꯤꯟ ꯊꯨꯡꯅ꯫ ꯑꯗꯣ ꯑꯩꯈꯣꯏꯒꯤ ꯗꯥ ꯔꯣꯕꯥꯔꯠ ꯅꯥꯎꯔꯦꯝ ꯃꯤꯡ ꯑꯣꯏꯅ ꯄꯜꯂꯕꯗ, ꯑꯈꯪ ꯑꯍꯩ ꯃꯣꯏꯒ ꯇꯥꯟꯅꯔꯒ ꯑꯩꯒꯤ ꯄꯥꯝꯃꯤꯕ ꯂꯝꯕꯤꯗꯣ ꯍꯤꯔꯝ ꯆꯠꯅꯕꯗꯣ ꯃꯣꯏ ꯇꯧꯔ ꯇꯥꯟꯅꯔ ꯆꯠꯍꯟꯅꯤꯡꯉꯦꯅ ꯍꯥꯏꯖꯅꯤꯡꯉꯦ ꯑꯩꯒꯤ ꯃꯣꯠꯇꯗꯤ꯫ ꯂꯣꯏꯁꯤꯜꯂꯛꯄꯁꯤꯗ ꯑꯩꯈꯣꯏꯒꯤ ꯍꯧꯒꯠꯂꯛꯂꯤꯕ ꯅꯍꯥꯔꯣꯜꯁꯤꯡꯁꯦ, ꯑꯩꯈꯣꯏꯒꯤ ꯑꯥꯔꯠꯀꯤ ꯂꯝꯁꯦ, ꯁꯤꯁꯤꯗ ꯆꯪꯅꯤꯡꯕꯁꯤꯡꯁꯦ, ꯁꯤꯁꯤꯗ ꯇꯥꯡꯕꯤꯅ ꯀꯔꯤ ꯄꯥꯎꯇꯥꯛ ꯄꯤꯕꯤꯅꯤꯡꯕ ꯂꯩꯕꯒꯦ, ꯃꯗꯨꯁꯨ ꯊꯝꯕꯤꯌꯨ꯫ ꯑꯍꯥꯟꯕꯗ ꯑꯩꯅ ꯄꯤꯅꯤꯡꯕ ꯃꯦꯁꯦꯖ, ꯑꯩ ꯌꯥꯝꯅ ꯍꯩꯗꯅ ꯈꯪꯗꯅ ꯄꯤꯕꯁꯨ ꯅꯠꯆꯗꯦ, ꯍꯥꯏꯗꯤ ꯇꯧꯍꯟꯖꯅꯤꯡꯕ ꯃꯑꯣꯡ ꯃꯇꯧ, ꯊꯛꯁꯤ ꯈꯥꯁꯤ ꯅꯥꯏꯕ, ꯑꯣꯖꯥ ꯒꯨꯔꯨ ꯊꯛꯅ ꯈꯥ ꯅꯥꯏꯅ ꯆꯠꯄ ꯇꯥꯔꯒꯗꯤ ꯃꯥꯏ ꯄꯥꯛꯄꯒꯤ ꯊꯣꯡ ꯂꯥꯎꯅ ꯍꯥꯡꯗꯣꯛꯑꯦ ꯍꯥꯏꯗꯣ ꯑꯩꯅ ꯍꯥꯏꯖꯅꯤꯡꯉꯤ꯫ ꯑꯗꯨꯅ ꯌꯥꯔꯤꯕ ꯃꯈꯩ ꯍꯣꯠꯅꯕ ꯂꯦꯞꯄꯤꯗꯕ, ꯑꯗꯨꯒ ꯀꯩ ꯍꯥꯏꯅꯤ, ꯑꯩꯈꯣꯏꯅ ꯇꯧꯔꯣꯏꯗꯕ ꯈꯔꯗꯒꯤ ꯑꯦꯚꯣꯏꯗ ꯇꯧꯅ ꯂꯩꯕꯤꯕ꯫ ꯁꯝꯅ ꯍꯥꯏꯔꯕꯗ ꯑꯩ ꯏꯅꯥꯎꯄꯥ ꯌꯥꯝ ꯅꯨꯡꯁꯤ ꯑꯃꯔ, ꯃꯣꯏ ꯄꯨꯟꯕ ꯌꯥꯝ ꯅꯨꯡꯉꯥꯏ, ꯍꯥꯏꯗꯤ ꯊꯛꯁꯤ ꯈꯥꯁꯤ ꯅꯥꯏꯕ ꯉꯁꯤ ꯐꯥꯎꯕ ꯑꯗꯨꯃꯛꯅ ꯃꯥꯏ ꯄꯥꯛꯅ ꯆꯠꯂꯤꯅ ꯑꯩ ꯃꯉꯣꯟꯗ ꯑꯣꯏꯅ ꯄꯣꯏꯟ ꯇꯧꯔꯒ ꯍꯥꯏꯖꯔꯒꯦ꯫ ꯑꯗꯨꯒ ꯑꯁꯨꯃꯥꯏꯅ ꯑꯣꯏꯍꯟꯅꯤꯡꯉꯤ, ꯍꯥꯏꯗꯤ ꯆꯪꯉꯛꯄ ꯃꯇꯝꯗ ꯀꯩꯒꯨꯝꯕ ꯊꯕꯛ ꯑꯃ ꯑꯩꯅ ꯇꯧꯕꯁꯦ ꯈꯪꯗꯕꯤꯗ ꯆꯪꯉꯛꯄꯗꯨ ꯅꯠꯇꯕ, ꯈꯪꯉꯒ ꯑꯣꯖꯥ ꯒꯨꯔꯨ ꯇꯥꯟꯅꯔꯒ ꯃꯇꯤꯛ ꯆꯥꯅ ꯃꯤꯅ ꯍꯪꯉꯛꯄ ꯀꯣꯏꯁꯟꯗ ꯐꯖꯅ ꯈꯨꯝꯕ ꯉꯝꯅꯕ, ꯑꯃꯗꯤ ꯑꯩꯅ ꯇꯧꯔꯤꯕ ꯊꯕꯛꯇꯨ ꯅꯤꯌꯣꯝ ꯆꯥꯅ ꯇꯧꯕ ꯉꯝꯅꯕꯒꯤꯗꯃꯛꯇ ꯑꯣꯖꯥꯒꯤ ꯄꯥꯎꯇꯥꯛꯁꯤꯡ ꯂꯧꯔꯒ ꯑꯃꯗꯤ ꯊꯛꯁꯤ ꯈꯥꯁꯤ ꯅꯤꯌꯣꯝ ꯆꯨꯝꯅ ꯆꯠꯆꯔꯒ ꯑꯗꯨꯃꯥꯏꯅ ꯑꯣꯏꯍꯟꯅꯤꯡꯉꯤ꯫ ꯊꯥꯒꯠꯆꯔꯤ ꯇꯥꯡꯕꯤ꯫ ꯑꯩꯈꯣꯏꯒꯤ ꯊꯧꯔꯝ ꯑꯁꯤꯁꯨ ꯃꯄꯨꯡ ꯐꯥꯍꯟꯕꯤꯅꯅꯕꯒꯤꯗꯃꯛꯇ ꯑꯩꯈꯣꯏ ꯁ꯭ꯇꯨꯗꯤꯑꯣꯁꯤꯗ ꯂꯦꯡꯁꯤꯟꯕꯤꯗꯨꯅ ꯋꯥꯔꯤ ꯋꯥꯇꯥꯏ ꯅꯨꯡꯉꯥꯏꯕ ꯀꯌꯥ ꯑꯃꯁꯨ ꯁꯥꯟꯅꯖꯔꯦ꯫ ꯃꯁꯤꯒꯤꯗꯃꯛꯇ ꯑꯀꯥꯁꯕꯥꯅꯤ ꯏꯝꯐꯥꯜ ꯅꯍꯥꯔꯣꯜꯒꯤ ꯈꯣꯟꯖꯦꯜꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ ꯑꯃꯗꯤ ꯇꯨꯡꯗ ꯇꯥꯡꯕꯤꯒꯤ ꯂꯥꯛꯏꯕ ꯄꯨꯟꯁꯤꯗꯁꯨ ꯍꯧꯖꯤꯛ ꯂꯩꯔꯤꯕꯁꯤꯗꯒꯤ ꯍꯦꯟꯅ ꯍꯦꯟꯅ ꯃꯥꯏ ꯄꯥꯛꯄ ꯑꯣꯏꯗꯨꯅ ꯃꯥꯂꯦꯝ ꯄꯨꯝꯕꯅ ꯁꯛꯈꯪꯕ ꯑꯃ ꯑꯣꯏꯕꯤꯌꯨ ꯍꯥꯏꯅ ꯑꯩꯈꯣꯏꯅ ꯋꯤꯁ ꯇꯧꯖꯔꯤ꯫ ꯑꯩꯅꯁꯨ ꯑꯣꯏꯖꯔꯒꯦ ꯍꯥꯏꯅ ꯇꯔꯥꯝꯅ ꯑꯣꯛꯆꯔꯒꯦ, ꯑꯗꯨꯒ ꯑꯩꯕꯨꯁꯨ ꯁꯔꯨꯛ ꯌꯥꯕ ꯐꯪꯖꯕꯁꯦ ꯑꯗꯨꯛꯀꯤ ꯃꯇꯤꯛ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯃꯌꯥꯝ ꯄꯨꯝꯅꯃꯛꯁꯨ ꯅꯨꯡꯉꯥꯏ ꯌꯥꯏꯐꯕ ꯑꯣꯏꯃꯤꯟꯅꯔꯁꯤ ꯍꯥꯏꯅ ꯊꯝꯖꯔꯒꯦ꯫